ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯑꯗꯨꯗꯤ ꯃꯌꯥꯝ, ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯈꯨꯜ ꯑꯃꯗ ꯁꯦꯜ ꯊꯨꯝ ꯌꯥꯝꯅ ꯄꯥꯏꯕ ꯏꯃꯨꯡ ꯑꯃ ꯂꯩꯔꯝꯃꯤ꯫ ꯏꯃꯨꯡ ꯑꯗꯨꯗ ꯃꯁꯛ ꯃꯇꯧ ꯌꯥꯝꯅ ꯆꯪꯈꯣꯜꯂꯕꯤ ꯊꯝꯕꯥꯜ ꯁꯅꯥ ꯀꯧꯕꯤ ꯑꯃ ꯂꯩꯔꯝꯃꯤ꯫ ꯊꯝꯕꯥꯜ ꯁꯅꯥ ꯃꯧ ꯑꯃ ꯑꯣꯏꯕꯒꯤ ꯁꯛꯇ ꯆꯨꯗ, ꯊꯕꯛꯇ ꯏꯪꯈꯥꯡꯗ, ꯐꯤꯖꯦꯠ ꯆꯥꯛꯆꯥ ꯑꯃꯗꯤ ꯑꯇꯩ ꯑꯇꯩ ꯍꯤꯔꯝ ꯈꯨꯗꯤꯡꯃꯛꯇ ꯑꯋꯥꯠꯄ ꯑꯃ ꯐꯥꯎꯕ ꯂꯩꯔꯝꯗꯦ꯫ ꯅꯣꯡꯃꯒꯤ ꯅꯨꯃꯤꯠ ꯑꯃꯗꯅꯤ ꯊꯝꯕꯥꯜ ꯁꯅꯥ ꯑꯌꯨꯛ ꯑꯉꯟꯕꯗ ꯃꯈꯣꯏ ꯌꯨꯝꯒꯤ ꯁꯨꯃꯥꯡ ꯑꯄꯥꯛꯄ ꯑꯗꯣ ꯋꯥꯏ ꯇꯩꯗꯨꯅ ꯂꯩꯔꯝꯃꯤ꯫ ꯃꯇꯝ ꯑꯗꯨꯗ ꯃꯍꯥꯛꯀꯤ ꯃꯄꯨꯔꯣꯏꯕ ꯃꯥꯂꯪ ꯑꯗꯨꯁꯨ ꯊꯕꯛ ꯆꯠꯀꯗꯕꯒꯤ ꯊꯣꯛꯂꯛꯄ ꯑꯗꯨ ꯊꯝꯕꯥꯜ ꯁꯅꯥꯅ ꯎꯔꯗꯨꯅ ꯍꯥꯏꯔꯛꯏ, "ꯍꯩꯃꯥ, ꯃꯈꯣꯏ ꯇꯥꯗ, ꯉꯁꯤꯗꯤ ꯑꯣꯟꯊꯣꯛꯅ ꯉꯟꯈ꯭ꯔꯦꯗ꯫ ꯍꯧꯖꯤꯛꯇꯒꯤ ꯍꯦꯛꯇ ꯆꯠꯄꯤꯔꯗ꯭ꯔꯥ ꯇꯧꯔꯤꯕꯁꯤꯕꯣ? ꯑꯩꯅ ꯊꯦꯡꯕꯅꯔ ꯀꯩꯅꯣ ꯉꯁꯤꯁꯤꯕꯨ?" "ꯊꯦꯡꯗꯦꯗ, ꯊꯦꯡꯗꯦꯗ꯫ ꯅꯪꯅ ꯊꯦꯡꯕ ꯅꯠꯇꯤꯌꯦ꯫ ꯑꯩꯅ ꯈꯔ ꯍꯦꯟꯅ ꯉꯟꯕꯒꯤꯅꯦ꯫ ꯑꯩꯁꯦ ꯉꯁꯤꯁꯦ ꯇꯥ ꯐꯩꯖꯥꯎ ꯈꯣꯏꯒꯤ ꯌꯨꯝ ꯁꯥꯕꯒꯤꯗꯣ ꯉꯁꯤ ꯈꯔ ꯉꯟꯅ ꯂꯥꯛꯄꯤꯌꯨ ꯍꯥꯏꯗꯅ ꯉꯔꯥꯡꯁꯦ ꯍꯥꯏꯔꯛꯏ꯫ ꯑꯩꯗꯤ ꯉꯔꯥꯡ ꯅꯉꯣꯟꯗ ꯍꯥꯏꯕ ꯀꯥꯎꯗꯅ ꯍꯥꯏꯍꯧꯗ꯭ꯔꯕ ꯃꯥꯜꯂꯦ꯫" "ꯑꯣ, ꯑꯗꯨꯗꯤ ꯍꯣꯔꯦꯟ ꯆꯥꯛꯇꯤ ꯀꯝꯗꯧꯅꯤ? ꯑꯩ ꯊꯤꯟꯖꯔꯛꯄ ꯌꯥꯒꯗ꯭ꯔꯣ?" "ꯍꯣꯏ, ꯍꯣꯏ, ꯌꯦꯡꯉꯣ, ꯌꯦꯡꯉꯣ꯫ ꯑꯗꯨꯗꯤ ꯑꯩ ꯑꯃꯨꯛ ꯆꯠꯂꯨꯈꯤꯒꯦꯀꯣ꯫" ꯑꯁꯤ ꯍꯥꯏꯔꯝꯂꯒ ꯃꯥꯂꯪ ꯆꯠꯈꯤꯔꯝꯃꯤ꯫ ꯊꯝꯕꯥꯜ ꯁꯅꯥꯁꯨ ꯃꯄꯨꯔꯣꯏꯕꯅ ꯆꯠꯈꯤꯕ ꯑꯗꯨ ꯅꯨꯡꯉꯥꯏꯇꯅ ꯉꯥꯏꯍꯥꯛ ꯌꯦꯡꯗꯨꯅ ꯂꯩꯔꯝꯃꯤ꯫ "ꯑꯣ, ꯑꯩꯁꯨ ꯑꯣꯟꯊꯣꯛꯄꯅꯤꯗ꯫ ꯏꯄꯨꯔꯣꯏꯕꯅ ꯊꯕꯛ ꯆꯠꯄꯗ ꯋꯥꯏ ꯇꯩꯕ ꯃꯇꯝ ꯍꯦꯛ ꯇꯥꯍꯜꯂꯨꯔꯦ꯫ ꯑꯣꯟꯊꯣꯛꯅꯁꯨ ꯅꯨꯡꯉꯥꯏꯈꯤꯗ꯭ꯔꯦꯗ꯫ ꯋꯥꯈꯜꯁꯦ ꯑꯩꯕꯣ ꯌꯥꯝꯅ ꯃꯇꯤꯛ ꯆꯥꯗ꯭ꯔꯕ ꯖꯥꯠꯂꯥ?" ꯊꯝꯕꯥꯜ ꯁꯅꯥꯅ ꯃꯄꯨꯔꯣꯏꯕ ꯆꯠꯈꯤꯕ ꯌꯦꯡꯗꯨꯅ ꯂꯩꯔꯤꯕ ꯃꯇꯧ ꯑꯗꯨ ꯎꯕꯗ ꯃꯅꯦꯝ ꯁꯤꯡꯒꯥꯔꯩꯅ ꯎꯔꯗꯨꯅ ꯂꯥꯎꯔꯛꯂꯝꯃꯤ, "ꯍꯥꯏ ꯃꯧ ꯆꯠꯅꯗꯕꯤ! ꯅꯋꯥ ꯅꯄꯨꯔꯣꯏꯕꯅ ꯊꯕꯛ ꯏꯪꯈꯥꯡ ꯆꯠꯂꯝꯗꯥꯏ ꯑꯁꯤꯗꯕꯨ ꯀꯅꯥꯅ ꯁꯨꯃꯥꯡ ꯋꯥꯏ ꯇꯩꯅꯒꯦꯅꯦ ꯍꯥꯏ? ꯅꯃꯥ ꯅꯄꯥꯅ ꯇꯥꯛꯄꯤ ꯇꯝꯕꯤꯔꯛꯇꯕ꯭ꯔꯣ? ꯍꯥ? ꯅꯠꯇꯦ, ꯍꯧꯖꯤꯛꯄꯨ ꯋꯥꯏ ꯇꯩꯕ ꯃꯇꯝꯂ ꯍꯥꯏꯕꯅꯤꯗ꯫ ꯃꯧꯗꯨ ꯌꯥꯝ ꯑꯣꯏꯅꯤꯡꯂꯕꯗꯤ ꯅꯌꯨꯝꯗꯨ ꯌꯥꯝ ꯄꯥꯅꯤꯡꯅ ꯄꯥꯜꯂꯛꯑꯕꯅꯤꯅ ꯃꯧ ꯑꯃꯒꯤ ꯂꯤꯆꯠ ꯁꯥꯖꯠ ꯅꯤꯡꯊꯤꯅ ꯇꯝꯂꯒ ꯂꯥꯛꯄ ꯀꯩꯗꯧꯒꯦꯅꯦ ꯍꯩ? ꯍꯩ ꯃꯧ ꯁꯨꯅꯤꯡꯗꯕꯤ!" ꯊꯝꯕꯥꯜ ꯁꯅꯥ ꯋꯥꯈꯜ ꯅꯨꯡꯉꯥꯏꯇꯅ ꯂꯩꯔꯝꯕꯅꯤ, ꯑꯗꯨꯕꯨ ꯃꯅꯦꯝꯅ ꯑꯃꯨꯛ ꯉꯥꯡꯁꯤꯜꯂꯛꯄ ꯑꯗꯨꯗ ꯑꯃꯨꯛꯀ ꯍꯦꯟꯅ ꯅꯨꯡꯉꯥꯏꯖꯔꯝꯗꯦ꯫ ꯏꯃꯥ, ꯑꯩꯁꯨ ꯐꯅ ꯉꯟꯕ꯭ꯔꯥ ꯍꯥꯏꯅ ꯈꯟꯕꯅꯦ꯫ ꯉꯁꯤꯗꯣ ꯃꯈꯣꯏ ꯇꯥꯗꯨꯗꯣ ꯅꯍꯥꯟ ꯃꯈꯩ ꯆꯠꯄ ꯃꯇꯝꯗꯒꯤ ꯉꯁꯤꯅ ꯍꯦꯟꯅ ꯉꯟꯅ ꯆꯠꯄꯒꯤꯅꯦ꯫ ꯑꯩꯅ ꯊꯦꯡꯕꯒꯤ ꯅꯠꯇꯤꯌꯦ ꯏꯃꯥ꯫ ꯅꯃꯧꯗꯤ ꯅꯨꯡꯇꯤꯒꯤ ꯃꯇꯝ ꯑꯗꯨꯗꯅꯦ ꯇꯧꯖꯔꯤꯕꯁꯦ ꯏꯃꯥ꯫ ꯏꯁ! ꯌꯦꯡꯉꯨꯅꯦꯍꯦ, ꯌꯦꯡꯉꯣꯕꯁꯦ꯫ ꯃꯆꯤꯜ ꯑꯁꯦ ꯈꯨꯝꯃꯤꯅꯦꯍꯦ, ꯈꯨꯝꯃꯦꯕ ꯑꯩꯉꯣꯟꯗ꯫ ꯍꯥꯏ ꯋꯥꯔꯛꯇꯕꯤ! ꯅꯃꯥ ꯅꯄꯥꯗꯨꯅ ꯃꯅꯦꯝꯗ ꯃꯆꯤꯟ ꯈꯨꯝꯃꯣ ꯍꯥꯏꯅ ꯇꯝꯃꯛꯄ꯭ꯔꯣ ꯅꯪꯕꯣ? ꯍꯥ? ꯑꯗꯣ ꯊꯛꯁꯤ ꯈꯥꯁꯤ ꯈꯪꯗꯕ ꯃꯆꯥꯁꯤꯕꯣ꯫ ꯅꯠꯇꯦ, ꯁꯤꯕꯨ ꯑꯩꯕꯨ ꯀꯔꯥꯏꯗꯒꯤ ꯏꯆꯥꯅꯨꯄꯥ ꯑꯁꯤꯅ ꯂꯧꯔꯛꯂꯤꯕ ꯅꯨꯄꯤꯅꯣ ꯍꯥꯏꯕꯅꯦꯃꯦ? ꯆꯥꯎꯈꯠꯇꯕꯤ ꯃꯧ ꯑꯃ ꯑꯣꯏꯕꯒꯤ ꯂꯤꯆꯠ ꯁꯥꯖꯠ ꯅꯤꯡꯊꯤꯅ ꯈꯪꯗꯕꯤ ꯑꯁꯤꯕꯣ꯫ ꯊꯝꯕꯥꯜ ꯁꯅꯥ ꯃꯅꯦꯝꯅ ꯃꯃꯥ ꯃꯄꯥ ꯄꯜꯂꯒ ꯉꯥꯡꯕꯗ ꯅꯨꯡꯉꯥꯏꯇꯕ ꯐꯥꯎꯔꯝꯃꯤ, ꯑꯗꯨꯕꯨ ꯐꯥꯊꯗꯨꯅ ꯍꯥꯏꯔꯛꯂꯝꯃꯤ, "ꯏꯃꯥ, ꯅꯃꯧꯅ ꯏꯃꯥꯗ ꯆꯤꯟ ꯈꯨꯝꯖꯕꯗꯤ ꯅꯠꯆꯗꯦ, ꯑꯗꯨꯕꯨ ꯅꯃꯧꯅ ꯇꯧꯖꯕꯗꯣ ꯍꯥꯏꯖꯕꯅꯦ ꯏꯃꯥ꯫" ꯁꯤꯡꯒꯥꯔꯩ ꯂꯩꯀꯥꯏ ꯀꯣꯏꯕ ꯌꯥꯕ ꯀꯣꯏꯔꯕ ꯇꯨꯡꯗ ꯃꯥꯒꯤ ꯍꯧꯅꯕꯤ, "ꯍꯥꯏ, ꯌꯦꯡꯉꯨ, ꯌꯦꯡꯉꯨ, ꯅꯃꯤꯠꯇ ꯎꯗ꯭ꯔꯁꯦ?" ꯁꯤꯡꯒꯥꯔꯩꯅ ꯃꯈꯨꯠ ꯊꯤꯟꯗꯨꯅ ꯇꯥꯛꯏ꯫ "ꯇꯨ, ꯇꯨ, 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 ꯇꯨ꯫ ꯅꯨꯃꯤꯠ ꯑꯁꯦ ꯀꯔꯣꯡ ꯆꯥꯛ ꯌꯨꯡꯉꯦꯀꯣ꯫ ꯍꯧꯖꯤꯛꯄꯨ ꯃꯧ ꯀꯅꯥꯅ ꯁꯨꯃꯥꯡ ꯋꯥꯏ ꯇꯩꯕ ꯃꯇꯝꯅꯣ ꯍꯥꯏꯕ? ꯐꯈ꯭ꯔꯦꯗꯀꯣ, ꯐꯈ꯭ꯔꯦꯗꯀꯣ꯫ ꯃꯤ ꯑꯇꯩꯒꯤ ꯃꯧꯁꯤꯡꯁꯤꯗꯤ ꯏꯃꯥꯟ ꯏꯃꯥꯟꯅꯕꯤꯁꯤꯡꯒꯤ ꯃꯆꯥ ꯃꯃꯧꯅ ꯀꯃꯥꯏ ꯇꯧꯕꯅꯣ ꯈꯪꯗꯦ꯫ ꯃꯅꯦꯝꯅ ꯍꯥꯏꯕ ꯂꯣꯏꯅ ꯍꯦꯛ ꯏꯜꯂꯤ꯫ ꯃꯅꯤꯡꯁꯨ ꯂꯣꯏꯅ ꯍꯦꯛ ꯊꯨꯡꯍꯜꯂꯤ꯫ ꯑꯩꯒꯤ ꯂꯥꯏꯕꯛꯁꯤꯅ ꯀꯔꯤꯅꯣ? ꯑꯩ ꯈꯪꯗ꯭ꯔꯦ, ꯑꯩ ꯈꯪꯗ꯭ꯔꯦ ꯍꯥꯏꯁꯤꯅꯤꯀꯣ ꯑꯩ꯫" ꯊꯝꯕꯥꯜ ꯁꯅꯥ ꯃꯅꯦꯝꯅ ꯉꯥꯡꯕ ꯑꯗꯨ ꯇꯥꯅ ꯇꯥꯅ ꯃꯥꯒꯤ ꯇꯧꯔꯤꯕ ꯃꯊꯧ ꯑꯗꯨ ꯊꯨꯅ ꯌꯥꯡꯅ ꯂꯣꯏꯁꯤꯜꯂꯝꯃꯤ, ꯑꯗꯨꯒ ꯏꯔꯨ ꯃꯥꯏꯊꯖꯕ ꯄꯨꯈ꯭ꯔꯤꯔꯣꯝꯗ ꯆꯠꯈꯤꯔꯝꯃꯤ꯫ ꯇꯧꯔꯤꯁꯤ ꯌꯦꯡꯉꯨꯅꯦ, ꯑꯩꯗꯤ ꯃꯤꯠꯁꯦ ꯑꯣꯟꯊꯣꯛꯅ ꯅꯥꯈ꯭ꯔꯕ ꯃꯁꯤꯒꯤ ꯅꯨꯄꯤ ꯑꯁꯤꯅ ꯇꯧꯕ ꯊꯕꯛꯁꯤꯡꯁꯤꯅ꯫ ꯀꯔꯤꯒꯤꯅꯣ ꯈꯪꯗꯦ, ꯑꯩꯒꯤ ꯊꯃꯣꯏꯁꯤꯅ ꯄꯦꯟꯕ ꯍꯥꯏꯕꯗꯨ ꯁꯨꯡꯑꯣꯏ ꯍꯦꯛ ꯑꯣꯏꯗꯦꯗ꯫ ꯃꯁꯛ ꯑꯁꯤ ꯎꯕꯗ ꯄꯪꯁꯥꯎꯗ ꯁꯥꯎꯅꯤꯡꯉꯦ ꯑꯩꯒꯤ ꯏꯁꯥꯁꯦ꯫ ꯑꯁꯨꯝꯅ ꯃꯥꯡꯒꯣꯜ ꯑꯗꯨꯗ ꯁꯤꯡꯒꯥꯔꯩ ꯑꯗꯣ ꯃꯆꯤꯟ ꯑꯗꯨ ꯄꯣꯔꯣꯛ ꯁꯣꯜꯂꯤꯉꯩꯗ ꯂꯩꯀꯥꯏ ꯑꯗꯨꯒꯤ ꯃꯆꯤꯟ ꯇꯣꯡꯕꯤ ꯁꯤꯡꯒꯥꯔꯩꯒ ꯇꯣꯏꯅ ꯄꯨꯟꯕꯤ ꯃꯧ ꯑꯗꯨꯁꯨ ꯂꯥꯛꯂꯝꯃꯤ꯫ ꯃꯗꯨ ꯎꯕꯗ ꯁꯤꯡꯒꯥꯔꯩꯅ, "ꯍꯩꯃꯥ, ꯇꯥꯊꯣꯠ, ꯀꯗꯣꯝꯗꯒꯤꯅꯣ? ꯂꯥꯛꯑꯣ, ꯂꯥꯛꯑꯣ, ꯆꯪꯉꯣ, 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 ꯍꯦꯛꯇ ꯆꯪꯉꯣ꯫" "ꯏꯆꯦ, ꯌꯨꯝꯗ ꯁꯨꯝ ꯂꯩꯕꯁꯦ ꯇꯧꯐꯝ ꯈꯪꯗꯦ ꯍꯥꯏꯗꯅ ꯏꯆꯦꯒꯤ ꯅꯥꯛꯇ ꯂꯥꯛꯂꯤꯕꯅꯤ꯫ ꯀꯩꯗꯧꯔꯨꯅꯤ? ꯏꯃꯧꯅ ꯆꯥꯛ ꯏꯁꯤꯡ ꯍꯣꯠꯅꯍꯧꯔꯦ꯫ ꯊꯕꯛ ꯍꯥꯏꯔ ꯃꯥꯅ ꯑꯌꯨꯛ ꯉꯟꯇꯥ ꯌꯦꯟꯗꯥ ꯑꯉꯟꯕꯗ ꯍꯧꯒꯠꯇꯅ ꯂꯣꯏꯅꯃꯛ ꯁꯤꯠ ꯅꯥꯟꯈꯩ ꯇꯧꯊꯣꯛꯈ꯭ꯔꯦ꯫ ꯑꯗꯨꯅ ꯑꯩꯒꯤ ꯊꯕꯛ ꯑꯃꯠꯇꯁꯨ ꯂꯩꯇ꯭ꯔꯦ꯫ ꯑꯩꯕꯨ ꯀꯩꯗꯧꯔꯨꯅꯤ ꯍꯧꯖꯤꯛ? ꯑꯗꯨꯅ ꯆꯥꯛ ꯉꯥꯏꯕ ꯑꯣꯏꯅ ꯏꯆꯦꯒꯤ ꯅꯥꯛꯇ ꯂꯥꯛꯏꯕꯁꯤꯅꯤ꯫ ꯏꯆꯦꯍꯣꯏꯒꯤ ꯃꯧꯗꯤ ꯆꯥꯛꯀ ꯂꯣꯏꯈ꯭ꯔꯕꯣ?" "ꯏꯁ, ꯀꯗꯥꯏꯗꯒꯤ ꯆꯥꯛ ꯂꯣꯏꯕꯅꯣ ꯏꯕꯦꯝꯃ? ꯀꯔꯤ ꯇꯧꯔꯤꯕꯅꯣ ꯈꯪꯖ ꯂꯥꯛꯆꯗꯦ ꯑꯩ꯫ ꯄꯜꯂꯛꯀꯅꯨ ꯃꯥꯒꯤ ꯋꯥꯒ꯫ ꯑꯩ ꯈꯣꯏꯗꯧꯁꯦ ꯄꯪꯁꯥꯎꯗ ꯁꯥꯎꯅꯤꯡꯉꯤ ꯃꯥꯒꯤ ꯋꯥ ꯄꯜꯂꯒ꯫" "ꯍꯩꯃꯥ, ꯀꯩꯗꯧꯔꯒꯦ ꯏꯆꯦ ꯅꯪꯕꯣ? ꯅꯨꯡꯇꯤ ꯈꯨꯗꯤꯡꯒꯤ ꯅꯃꯧꯒꯤ ꯋꯥ ꯄꯟꯕꯗ ꯄꯜꯂꯛꯀꯅꯨꯗ ꯃꯍꯥꯏ꯫ ꯅꯠꯇꯦ, ꯏꯆꯦꯒꯤ ꯊꯃꯣꯏ ꯄꯦꯜꯍꯟꯕ ꯉꯝꯗ꯭ꯔꯕꯣ? ꯅꯠꯇꯦ, ꯃꯥꯕꯨ ꯁꯦꯕꯥ ꯁꯤꯕꯤꯒ ꯅꯤꯡꯊꯤꯅꯒ ꯇꯧꯔꯛꯇ꯭ꯔꯕ꯭ꯔꯥ ꯍꯥꯏꯕ?" "ꯇꯥꯊꯣꯠ ꯏꯕꯦꯝꯃ, ꯑꯩ ꯃꯥꯒꯤ ꯁꯦꯕꯥꯒ ꯄꯥꯝꯖꯗꯦ꯫ ꯑꯩꯅ ꯄꯥꯝꯃꯤꯕꯗꯤ ꯃꯁꯦ ꯌꯨꯝꯁꯤꯗ ꯂꯩꯇꯕ꯫ ꯃꯁꯤꯇꯅꯤ ꯑꯩꯅ ꯄꯥꯝꯕ꯫ ꯀꯔꯤꯒꯤꯅꯣ ꯈꯪꯗꯦ, ꯃꯁꯛ ꯑꯁꯤ ꯍꯦꯛ ꯎꯕꯗ ꯄꯪꯁꯥꯎꯗ ꯁꯥꯎꯅꯤꯡꯉꯤ꯫ ꯑꯩꯒꯤ ꯏꯆꯥꯅꯨꯄꯥ ꯑꯁꯤꯅ ꯀꯗꯥꯏꯗꯒꯤ ꯍꯨꯠꯆꯤꯜꯂꯒ ꯊꯤꯔꯛꯏꯕ ꯃꯧꯅꯣ ꯈꯪꯗꯦ ꯍꯥꯏꯕ꯫ ꯌꯦꯡꯉꯨ ꯇꯥꯊꯣꯠ, ꯑꯩꯅꯗꯤ ꯁꯣꯝꯗ ꯏꯃꯥꯟꯅꯕꯤꯒꯤ ꯃꯆꯥ ꯅꯤꯉꯣꯜ ꯃꯁꯛ ꯃꯇꯧ ꯐꯖꯕ, ꯏꯈꯨꯠ ꯆꯥꯕ ꯃꯧꯗꯣ ꯍꯥꯏꯅꯗꯨꯅ ꯋꯥ ꯂꯣꯏꯁꯤꯟꯅꯔꯨꯔꯕꯅꯦ꯫ ꯑꯗ ꯅꯨꯄꯤ ꯑꯁꯤꯅ ꯏꯆꯥꯅꯨꯄꯥ ꯑꯁꯤꯗ ꯐꯥꯗꯨꯅ ꯅꯝꯗꯨꯅ ꯂꯩꯁꯤꯜꯂꯛꯂꯤꯕꯅꯦ꯫ ꯇꯥꯊꯣꯠ ꯅꯪꯕꯣ, ꯑꯗꯨꯅꯅꯤ ꯃꯤ ꯑꯩꯅ ꯃꯁꯛ ꯑꯁꯦ ꯎꯕꯗ ꯈꯣꯏꯗꯧ ꯄꯪꯁꯥꯎꯗ ꯁꯥꯎꯅꯤꯡꯉꯤ ꯍꯥꯏꯔꯤꯕꯁꯦ꯫" "ꯍꯩꯃꯥ, ꯀꯔꯤꯅꯣꯅꯦ ꯏꯆꯦ? ꯑꯋꯣꯏꯕꯔꯣ ꯏꯆꯦꯅ ꯍꯥꯏꯔꯤꯕꯁꯤꯕꯣ? ꯏꯁ, ꯑꯣꯟꯊꯣꯛꯅ ꯉꯛꯈ꯭ꯔꯦꯗ꯫ ꯉꯝꯃꯤ, ꯉꯝꯃꯤꯀꯣ, ꯌꯥꯝꯅ ꯉꯝꯃꯦ ꯍꯥꯏꯁꯤꯅꯤ꯫ ꯀꯤꯕꯨ ꯀꯤꯔꯦꯗ꯫ ꯏꯆꯦ, ꯑꯩ ꯑꯣꯏꯔꯕꯁꯨ ꯁꯥꯎꯅꯤꯡꯅꯤ꯫ ꯀꯅꯥꯅ ꯑꯗꯨꯕꯨ? ꯅꯠꯇꯦ ꯏꯆꯦ, ꯃꯇꯝꯗꯨꯗ ꯅꯆꯥꯅꯨꯄꯥꯗꯨꯅ ꯄꯥꯝꯗꯦ, ꯌꯥꯅꯤꯡꯗꯦ ꯍꯥꯏꯕ ꯃꯆꯦꯠ ꯑꯃ ꯐꯥꯎꯕ ꯍꯥꯏꯈꯤꯗꯕ꯭ꯔꯣ? ꯑꯗꯨꯝ ꯍꯦꯛꯇ ꯂꯩꯔꯤꯕꯁꯤꯕꯣ? ꯑꯩꯅ ꯇꯥꯕꯗꯗꯤ ꯐꯅ ꯆꯥꯎꯅꯗꯤ ꯂꯨꯍꯣꯡꯈꯤ ꯍꯥꯏꯅ ꯇꯥꯈꯤꯒꯨꯝꯗꯤ ꯇꯧꯏ꯫ ꯑꯗꯨꯅ ꯀꯝꯗꯧꯅ ꯏꯆꯦ?" "ꯑꯣ ꯇꯥꯊꯣꯠ, ꯅꯪꯅ ꯈꯪꯉꯤꯗꯨꯅꯤ, ꯑꯩꯗꯤ ꯏꯖꯠ ꯆꯣꯞꯄ ꯌꯥꯗꯕꯤ ꯅꯨꯄꯤꯅꯤꯗꯣ꯫ ꯑꯗꯨꯅ ꯐꯅ ꯄꯥꯝꯗ꯭ꯔꯕꯁꯨ ꯏꯃꯨꯡꯁꯤꯒꯤ ꯏꯖꯠꯀꯤ ꯌꯦꯡꯂꯒ ꯇꯧꯈꯤꯕꯅꯤ꯫ ꯑꯗꯨꯕꯨꯅꯦ, ꯏꯆꯥꯅꯨꯄꯥ ꯑꯁꯤꯅꯗꯤ ꯄꯥꯝꯕꯤꯕ ꯖꯥꯠ ꯅꯠꯇꯦ ꯃꯤ ꯅꯪꯕꯣ꯫ ꯅꯨꯄꯤ ꯑꯁꯤꯅ ꯅꯝꯂꯩ ꯂꯩꯁꯤꯟꯕꯗꯒꯤ ꯍꯧꯖꯤꯛꯇꯤ ꯏꯆꯥꯅꯨꯄꯥ ꯑꯁꯦ ꯌꯨꯝꯗ ꯂꯩꯅꯤꯡꯗꯗꯨꯅ ꯅꯣꯡ ꯉꯥꯟꯕ ꯉꯥꯏꯕꯗ ꯋꯥꯔꯕꯅꯦ ꯃꯤ ꯇꯥꯊꯣꯠ ꯅꯪꯕꯣ꯫" "ꯑꯁ, ꯑꯗꯨꯕꯨ ꯏꯆꯦ ꯏꯕꯦꯝꯃ, ꯅꯨꯄꯥꯅ ꯌꯥꯗ꯭ꯔꯒꯕꯨ ꯀꯔꯝ ꯍꯥꯏꯅ ꯍꯦꯛꯇ ꯑꯗꯨꯕꯨ?" "ꯍꯣ, ꯈꯪꯖꯗ꯭ꯔꯦ, ꯈꯪꯖꯗ꯭ꯔꯦ꯫ ꯀꯔꯤ ꯂꯥꯏꯋꯥ ꯇꯤꯟꯋꯥ ꯇꯧꯁꯤꯟꯈ꯭ꯔꯕꯅꯣ ꯈꯪꯗ꯭ꯔꯦ꯫ ꯍꯧꯖꯤꯛꯇꯤꯅꯦ, ꯑꯩꯒꯤ ꯏꯆꯥꯅꯨꯄꯥ ꯑꯗꯨꯁꯨꯅꯤ, ꯃꯃꯥ ꯑꯩꯒꯤ ꯋꯥꯒꯁꯦ ꯑꯃꯠꯇ ꯍꯦꯛ ꯇꯥꯈꯤꯗ꯭ꯔꯦ꯫ ꯏꯆꯥꯅꯨꯄꯥ ꯑꯅꯤ ꯁꯨꯕꯁꯨ ꯅꯠꯇꯕ, ꯏꯆꯥꯅꯨꯄꯥ ꯑꯃꯈꯛ ꯌꯥꯎꯖꯕꯁꯦ ꯃꯁꯤꯒꯤ ꯃꯤꯅꯨꯈꯥꯡ ꯑꯁꯦ ꯍꯦꯛ ꯂꯥꯛꯄꯗꯒꯤ ꯃꯃꯥ ꯃꯆꯥꯒꯤ ꯅꯨꯡꯁꯤꯅꯕ ꯃꯤꯅꯨꯡꯁꯤ ꯍꯥꯏꯕꯗꯣ ꯍꯣ ꯇꯠꯅꯈ꯭ꯔꯕꯅꯦ, ꯇꯠꯅꯔꯕ꯫ ꯌꯥꯝꯅ ꯐꯠꯈꯤꯗ꯭ꯔꯕ ꯅꯨꯄꯤꯅꯦ꯫ ꯌꯨꯝ ꯑꯁꯤꯁꯨ ꯃꯥ ꯍꯦꯛ ꯂꯥꯛꯄꯗꯒꯤ ꯆꯥꯎꯈꯠꯄꯗꯤ ꯂꯥꯏꯔꯗꯅ ꯃꯔꯥꯏ ꯆꯥꯏꯊꯔꯛꯄ ꯍꯧꯔꯛꯂꯕꯅꯤ꯫ ꯑꯁ, ꯑꯣꯟꯊꯣꯛꯅ ꯅꯨꯡꯉꯥꯏꯈꯤꯗ꯭ꯔꯦꯗ ꯇꯥꯕꯗ ꯑꯩꯗꯤ꯫ ꯏꯆꯦꯒꯤ ꯏꯃꯧꯗꯣ ꯋꯥꯒ ꯀꯌꯥ ꯉꯥꯡꯗꯦ, ꯃꯕꯨꯛ ꯃꯄꯥꯎ ꯐꯔꯝꯒꯗꯕ ꯃꯥꯜꯂꯤ ꯍꯥꯏꯗꯅ ꯌꯥꯝꯅ ꯂꯦꯝꯅ ꯎꯏ ꯍꯥꯏꯅꯁꯨ ꯈꯜꯂꯤ꯫ ꯑꯗꯨꯒ ꯃꯥꯗꯤ ꯏꯁ, ꯍꯣ, ꯊꯣꯠꯅ ꯃꯦꯡꯖꯪꯕꯤꯅꯦ, ꯂꯦꯝꯁꯤꯟꯅꯩꯕ ꯈꯪꯉꯕ, ꯂꯦꯝꯁꯤꯟꯅꯩꯕ꯫ ꯃꯤꯒꯤ ꯃꯃꯥꯡꯗ ꯑꯐꯕ ꯁꯥꯕ, ꯑꯗꯨꯒ ꯃꯅꯨꯡꯗ ꯇꯤꯟ ꯆꯪꯕ, ꯍꯩꯕꯣꯡ ꯃꯅꯨꯡꯗ ꯇꯤꯟ ꯌꯥꯎꯕꯕꯨ ꯀꯅꯥꯅ ꯎꯒꯦꯅꯦ? ꯑꯗꯨꯅꯤ ꯃꯥꯅ ꯇꯧꯔꯤꯕꯁꯤ꯫ ꯑꯩꯁꯦ ꯊꯨꯅ ꯁꯤꯒꯗꯧꯔꯤꯕꯅꯤ ꯃꯥꯒ ꯂꯩꯃꯤꯟꯅꯔꯤꯈꯩ꯫ ꯈꯣꯏꯗꯧꯁꯦ ꯄ꯭ꯔꯣꯛ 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 ꯍꯦꯛ ꯆꯥꯛꯀꯅꯦꯕ ꯑꯩ꯫ ꯅꯨꯡꯉꯥꯏꯐꯝ ꯑꯃꯠꯇ ꯍꯦꯛ ꯈꯪꯗꯦ ꯏꯁꯥꯁꯦ ꯑꯩ꯫ ꯑꯗꯣ ꯏꯆꯦ ꯏꯕꯦꯝꯃ, ꯏꯆꯦꯁꯨ ꯈꯔ ꯌꯥꯅ ꯌꯥꯅꯕ ꯂꯩꯃꯤꯟꯅꯔꯣꯗ꯫ ꯍꯧꯖꯤꯛꯄꯨ ꯄꯥꯝꯗꯦ ꯅꯨꯡꯁꯤꯗꯦ ꯍꯥꯏꯗꯅ ꯅꯃꯧ ꯅꯠꯇꯦ ꯍꯥꯏ ꯌꯥꯔꯤꯕꯣ? ꯅꯆꯥ ꯅꯃꯧꯅꯤ, ꯅꯈꯨꯠ ꯆꯥꯅ ꯍꯦꯛꯇ ꯋꯥꯔꯛꯎ꯫ ꯃꯗꯨꯗ ꯃꯥꯅ ꯏꯟꯗ ꯂꯥꯛꯇ ꯌꯥꯕ꯭ꯔꯥꯗꯣ? ꯍꯦ ꯍꯦ ꯍꯦ, ꯉꯝꯖꯔꯣꯏ, ꯉꯝꯖꯔꯣꯏ꯫ ꯑꯩ ꯃꯥꯒ ꯑꯣꯟꯁꯤꯟꯅꯗꯨꯅ ꯉꯥꯡꯅꯕꯒ ꯉꯝꯖꯔꯣꯏ꯫ ꯑꯩ ꯄꯥꯡꯒꯜꯒ ꯂꯩꯖꯗꯦ꯫ ꯑꯁꯨꯝꯅ ꯉꯥꯡꯅꯔꯤꯉꯩ ꯇꯥꯂꯛ ꯑꯗꯨꯗ ꯊꯝꯕꯥꯜ ꯁꯅꯥꯗꯣ ꯍꯥꯊꯨ ꯍꯥꯊꯨ ꯃꯈꯨꯠꯇ ꯆꯥꯛꯌꯣꯝ ꯑꯃ ꯄꯥꯏꯔꯗꯨꯅ ꯊꯣꯛꯂꯛꯂꯝꯃꯤ꯫ ꯃꯗꯨ ꯎꯕꯗ, "ꯍꯥꯏ, ꯀꯔꯥꯏꯗꯅꯣ? ꯀꯔꯤꯅꯣ ꯅꯪꯅ ꯄꯨꯔꯒ ꯆꯦꯟꯒꯦ ꯇꯧꯔꯤꯗꯨꯅ? ꯍꯥ? ꯀꯔꯤꯅꯣꯕ ꯅꯪꯅ ꯄꯨꯔꯒ ꯆꯦꯟꯒꯦ ꯇꯧꯔꯤꯗꯣ? ꯌꯨꯝꯁꯤꯗꯒꯤ ꯄꯣꯠ ꯊꯩꯔꯤꯕ ꯍꯥꯏꯕꯗꯨꯔꯣ? ꯍꯥ? ꯀꯗꯥꯏꯗ ꯊꯩꯒꯦ ꯇꯧꯔꯤꯕ ꯅꯪꯒꯤꯁꯦ? ꯏꯁ! ꯅꯪꯗꯤ ꯌꯥꯝ ꯉꯝꯃꯤꯅ꯫ ꯄꯣꯠꯀ ꯊꯩꯔꯗꯅ꯫ ꯃꯁꯤ ꯅꯍꯥꯟ ꯃꯈꯩꯁꯨ ꯇꯧꯔꯝꯅꯤꯌꯦ꯫ ꯑꯩꯅ ꯎꯗꯕꯒꯤ ꯋꯥꯅꯦ꯫ ꯉꯁꯤꯗꯤ ꯍꯨꯔꯥꯟꯕ ꯐꯥꯔꯦꯗꯅ꯫ ꯅꯪꯅ ꯀꯌꯥꯝ ꯀꯨꯏꯅ ꯂꯣꯠꯄ ꯉꯝꯗꯧꯔꯤꯕ? ꯍꯥ? ꯉꯁꯤꯗꯤ ꯍꯨꯔꯥꯟꯕ ꯐꯥꯔꯦꯗꯅ ꯅꯪ꯫ ꯀꯌꯥꯝ ꯀꯨꯏꯔꯦ ꯍꯥꯏꯌꯨ? ꯍꯥꯏꯌꯣ! ꯅꯪꯅ ꯑꯁꯨꯝꯅ ꯄꯣꯠ ꯊꯩꯔꯤꯕꯁꯦ ꯅꯄꯥꯝꯗꯔꯥ? ꯍꯥ? ꯅꯄꯥꯝꯗꯔꯥ ꯍꯥꯏꯕ ꯅꯪꯅ ꯊꯩꯔꯤꯕꯁꯦ? ꯅꯠꯇ꯭ꯔꯒ ꯅꯪꯒꯤ ꯑꯇꯣꯞꯄ ꯑꯔꯣꯟꯕ ꯅꯨꯄꯥ ꯂꯩꯔꯕꯣ? ꯍꯥ? ꯂꯩꯔꯝꯅꯤꯌꯦ꯫ ꯃꯁꯤ ꯌꯨꯝꯒꯤ ꯃꯋꯥ ꯃꯄꯨꯔꯣꯏꯕꯅ ꯆꯠꯊꯣꯛꯈ꯭ꯔꯤꯉꯩꯗ ꯑꯇꯣꯞꯄ ꯅꯨꯄꯥꯒ ꯊꯝꯂꯝꯒꯅꯤꯌꯦꯁꯦ꯫ ꯑꯩꯅ ꯄꯥꯝꯗꯦ ꯌꯥꯅꯤꯡꯗꯦ ꯍꯥꯏꯕꯗꯣ ꯃꯁꯤꯗꯅꯦꯕ꯫ ꯑꯩꯕꯨ, ꯁꯤꯕꯨ ꯑꯩꯒꯤ ꯏꯃꯧꯅꯤ ꯍꯥꯏꯅ ꯀꯃꯥꯏꯅ ꯍꯥꯏꯗꯧꯔꯤꯕꯅꯣꯕ? ꯃꯤꯒꯤ ꯃꯃꯥꯡꯗ ꯑꯣꯟꯊꯣꯛꯅ ꯏꯀꯥꯏꯈ꯭ꯔꯦꯗꯀꯣ꯫ ꯊꯝꯕꯥꯜ ꯁꯅꯥ ꯇꯞꯅ ꯍꯥꯏꯔꯛꯏ, "ꯏꯃꯥ, ꯑꯩ ꯃꯈꯣꯏ ꯇꯥꯗꯒꯤ ꯆꯥꯛ ꯊꯤꯜꯂꯨꯒꯦ ꯇꯧꯕꯅꯦ꯫ ꯉꯁꯤꯗꯣ ꯆꯥꯛ ꯆꯥꯗꯅ ꯆꯠꯈ꯭ꯔꯦ꯫ ꯑꯗꯨꯒꯤ ꯊꯕꯛ ꯁꯨꯐꯝꯗ ꯆꯥꯛ ꯊꯤꯜꯂꯨꯒꯦ ꯇꯧꯕꯅꯦ, ꯏꯃꯥ꯫" ꯏꯁ, ꯏꯁ, ꯏꯁ꯫ ꯑꯣ, ꯅꯄꯨꯔꯣꯏꯕ ꯐꯥꯎꯕ ꯆꯥꯛ ꯄꯤꯖꯔꯒ ꯊꯕꯛ ꯆꯠꯍꯟꯕ ꯉꯝꯗ꯭ꯔꯕꯅꯦꯕ ꯅꯪ꯫ ꯑꯗꯨꯅ ꯀꯔꯝ ꯍꯥꯏꯅ ꯃꯧ ꯑꯣꯏꯅꯤ ꯍꯥꯏꯗꯅ ꯂꯥꯛꯂꯤꯕꯅꯣꯕ, ꯍꯥ? ꯅꯌꯨꯝ ꯄꯥꯅꯤ ꯈꯪꯂꯒ ꯃꯧ ꯑꯣꯏꯕꯒꯤ ꯂꯤꯆꯠ ꯈꯪꯗ꯭ꯔꯤꯕꯁꯦ ꯀꯔꯤꯒꯤꯅꯣ, ꯍꯥ? ꯏꯁ, ꯑꯩ ꯏꯁꯥꯁꯦ ꯁꯨꯝ ꯁꯥꯎꯅꯤꯡꯉꯛꯇꯧꯔꯤꯗ ꯑꯩ꯫ ꯑꯃꯨꯛꯇ ꯉꯥꯏꯕꯤꯈꯣ ꯏꯆꯦ ꯏꯕꯦꯝꯃ, ꯁꯥꯎꯕꯤꯈꯤꯅꯨ꯫ ꯃꯧ, ꯀꯩꯅꯣ, ꯃꯥꯂꯪꯕꯨ ꯀꯌꯥꯝ ꯉꯟꯅ ꯆꯠꯈꯤꯕꯒꯦꯅꯦ? ꯅꯪꯅ ꯆꯥꯛ ꯄꯤꯖꯕ ꯅꯪꯗꯦ ꯍꯥꯏꯅ ꯍꯥꯏꯔꯤꯕꯁꯤꯕꯣ? ꯈꯔ ꯉꯟꯅ ꯊꯣꯡꯂꯒ ꯄꯤꯖꯔꯒ ꯊꯥꯈꯤꯕ ꯌꯥꯗꯕ꯭ꯔꯣ ꯅꯪꯕꯣ? ꯏꯟꯗꯣꯝꯆꯥ, ꯉꯁꯤꯗꯤ ꯃꯈꯣꯏ ꯇꯥꯗꯗꯣ ꯅꯍꯥꯟ ꯃꯈꯩ ꯆꯠꯄ ꯃꯇꯝꯗꯒꯤ ꯉꯁꯤꯅ ꯍꯦꯟꯅ ꯉꯟꯅ ꯆꯠꯈ꯭ꯔꯦ꯫ ꯑꯩꯗꯤ ꯅꯨꯡꯇꯤꯒꯤ ꯃꯇꯝꯗ ꯑꯗꯨꯝ ꯍꯧꯒꯠꯆꯩ꯫ ꯑꯗꯨꯒ ꯏꯃꯨꯡꯒꯤ ꯊꯕꯛ ꯏꯪꯈꯥꯡ ꯇꯧꯕ ꯂꯣꯏꯔꯒ ꯅꯨꯡꯇꯤꯒꯤ ꯆꯥꯛ ꯊꯣꯡꯂꯒ ꯑꯗꯨꯝ ꯆꯥꯔꯒ ꯆꯠꯄ ꯅꯪꯕꯅꯦ꯫ ꯑꯗꯨꯕꯨ ꯉꯁꯤꯗꯤ ꯃꯈꯣꯏ ꯇꯥꯗꯅ ꯉꯔꯥꯡꯁꯨ ꯑꯩꯉꯣꯟꯗ ꯃꯔꯣꯜ ꯑꯃꯠꯇ ꯍꯥꯏꯕꯤꯔꯝꯗ꯭ꯔꯦ꯫ ꯑꯗꯨꯒꯤ ꯑꯩꯁꯨ ꯈꯪꯖꯍꯧꯗꯕꯒꯤ ꯊꯕꯛ ꯇꯧꯔꯤꯉꯩꯗ ꯅꯪꯍꯧꯗꯕꯅꯦ꯫ ꯏꯁ, ꯏꯁ, ꯏꯁ! ꯃꯆꯤꯟ ꯑꯁꯦ ꯀꯌꯥꯗꯅꯣ ꯌꯦꯡꯉꯨꯅꯦ! ꯃꯥꯅ ꯌꯨꯝꯁꯤꯗ ꯆꯥꯔꯕꯗꯤꯅꯦ, ꯂꯥꯏꯋꯥ ꯇꯤꯟꯋꯥ ꯇꯧꯕꯗꯣ ꯑꯩꯅ ꯎꯔꯗꯧꯕ, ꯌꯥꯔꯣꯏꯗꯕ꯫ ꯑꯗꯨꯒꯤ ꯑꯩꯅ ꯃꯥꯡꯒꯣꯜ ꯑꯁꯤꯗ ꯂꯩꯔꯤꯉꯩꯁꯤꯗ ꯃꯥꯅ ꯆꯥꯛꯁꯪꯗ ꯀꯅꯥꯒꯤ ꯂꯥꯏꯋꯥ ꯇꯤꯟꯋꯥ ꯃꯌꯥꯝ ꯑꯃ ꯁꯣꯜꯂꯦ ꯍꯥꯏꯔꯒ ꯄꯨꯊꯣꯔꯛꯂꯤꯕ ꯆꯥꯛ ꯑꯣꯏꯔꯤꯅꯤꯌꯦ꯫ ꯑꯩꯒꯤ ꯏꯆꯥꯅꯨꯄꯥꯒ ꯆꯥꯛ ꯄꯨꯟꯅ ꯆꯥꯃꯤꯟꯅꯕ ꯌꯥꯗꯅꯕ ꯍꯥꯏꯗꯅ ꯁꯤꯜꯂꯤꯕ꯫ ꯃꯁꯦ ꯐꯠꯈꯤꯗ꯭ꯔꯕ ꯃꯤꯅꯤ ꯃꯁꯦ꯫ ꯑꯔꯥꯏ ꯑꯆꯝꯕ ꯃꯤꯗꯤ ꯅꯠꯇꯤꯌꯦ ꯃꯁꯦ꯫ ꯊꯝꯕꯥꯜꯁꯅꯥ ꯃꯄꯨꯛꯅꯤꯡꯗ ꯅꯨꯡꯉꯥꯏꯇꯕ ꯐꯥꯎꯔꯝꯃꯤ, ꯑꯗꯨꯒ ꯃꯊꯟꯇ ꯃꯕꯨꯛꯇ ꯁꯣꯟꯖꯩ꯫ "ꯑꯣ, ꯑꯩꯁꯦ ꯏꯃꯥꯅ ꯐꯅ ꯁꯨꯡꯎ ꯍꯦꯛ ꯎꯕꯤꯗꯦꯗꯀꯣ꯫ ꯑꯗꯨꯕꯨ ꯑꯩ ꯂꯥꯟꯗꯦ ꯍꯥꯏꯕꯁꯦ ꯅꯣꯡꯃꯗꯤ ꯁꯣꯏꯗꯅ ꯈꯪꯂꯛꯈꯤꯅꯤ꯫ ꯃꯇꯝꯗ ꯌꯧꯗ꯭ꯔꯤꯕ ꯐꯥꯎꯕꯗꯤ ꯑꯩ ꯈꯥꯡꯈꯤꯒꯦ꯫" ꯑꯁꯨꯝꯅ ꯈꯜꯂꯗꯨꯅ ꯊꯝꯕꯥꯜꯁꯅꯥ ꯇꯨꯃꯤꯟꯅ ꯆꯥꯛꯌꯣꯝꯗꯨ ꯄꯥꯏꯗꯨꯅ ꯆꯠꯀꯦ ꯇꯧꯏ꯫ ꯃꯇꯝ ꯑꯗꯨꯗ ꯃꯅꯦꯝꯅ ꯂꯥꯎꯔꯛꯂꯝꯃꯤ, "ꯍꯥꯏ, ꯑꯩꯅ ꯍꯥꯏꯁꯦ ꯀꯅꯥꯗꯅꯣ? ꯆꯥꯛꯇꯣ ꯄꯨꯔꯒ ꯆꯠꯄ ꯌꯥꯔꯣꯏ꯫ ꯅꯪꯅ ꯏꯆꯥꯗꯣ ꯄꯨꯡꯁꯨꯝ ꯁꯨꯝꯂꯕꯅꯦ꯫ ꯅꯪꯅ ꯊꯦꯡꯕꯗꯒꯤ ꯆꯥꯛ ꯆꯥꯗꯅ ꯆꯠꯈ꯭ꯔꯦꯗꯅ ꯏꯆꯥꯗꯣ꯫ ꯑꯗꯨꯒ ꯀꯔꯤꯒꯤ ꯍꯧꯖꯤꯛ ꯑꯐ ꯁꯥꯗꯅ ꯑꯃꯨꯛ ꯊꯤꯟꯒꯦ ꯍꯣꯠꯅꯔꯤ? ꯌꯨꯝꯁꯤꯗ ꯆꯥꯔꯕꯗꯤ ꯑꯩꯒ ꯆꯥꯃꯤꯟꯅꯔꯅꯤ ꯈꯟꯗꯅ ꯇꯧꯔꯤꯕ ꯅꯠꯇ꯭ꯔꯣ? ꯅꯪ ꯏꯃꯥ ꯏꯆꯥꯕꯨ ꯅꯨꯡꯁꯤꯅꯗꯅꯕ ꯍꯣꯠꯅꯔꯤꯕꯁꯤ ꯀꯔꯤꯒꯤꯅꯣ? ꯍꯥ? ꯅꯪꯕꯨ ꯅꯕꯨꯛꯇꯣ ꯌꯦꯛꯄ꯭ꯔꯕ, ꯍꯥ?" "ꯏꯃꯥ, ꯇꯥꯗꯗꯣ ꯑꯩꯅ ꯆꯥꯛ ꯊꯤꯜꯂꯛꯀꯦ ꯍꯥꯏꯅ ꯍꯥꯏꯈꯤꯕꯅꯦ꯫ ꯉꯁꯤꯗꯤ ꯃꯔꯛꯇ ꯆꯥꯛ ꯆꯥꯕ ꯂꯥꯛꯄꯁꯨ ꯐꯔꯛ ꯇꯥꯒꯅꯤ ꯍꯥꯏꯗꯨꯅ ꯍꯥꯏꯔꯝꯃꯤ꯫ ꯑꯗꯨꯅ ꯑꯩ ꯆꯥꯛꯁꯤꯗꯪꯗꯤ ꯊꯤꯟꯖꯔꯨꯒꯦ ꯏꯃꯥ꯫ ꯅꯃꯧ ꯉꯁꯤꯒꯨꯝ ꯊꯦꯡꯗꯅꯕ ꯍꯣꯠꯅꯖꯔꯒꯦ ꯃꯇꯨꯡꯗꯗꯤ꯫" "ꯍꯥꯏ, ꯅꯉꯛ ꯌꯥꯝꯅ ꯆꯥꯎꯅꯨ꯫ ꯑꯩꯅ ꯍꯥꯏꯔꯤꯕꯁꯦ ꯅꯅꯥꯗ ꯍꯥꯞꯇꯕ ꯇꯧꯅꯨ, ꯈꯪꯉꯦꯗꯅ? ꯑꯃꯨꯔꯛ ꯑꯅꯤꯔꯛ ꯉꯥꯡꯕꯗ ꯋꯥꯈꯜ ꯇꯥꯅꯁꯤ꯫ ꯑꯩꯅ ꯍꯥꯏꯔꯤꯕꯁꯦ ꯎ ꯋꯥꯗ ꯉꯥꯡꯕ ꯅꯠꯇꯦꯅꯦ ꯏꯕꯦꯝꯃ꯫ ꯈꯔ ꯈꯔꯁꯨ ꯃꯥꯏꯗꯣ ꯏꯀꯥꯏꯕ ꯈꯪꯅꯁꯤꯅꯦ꯫" ꯊꯝꯕꯥꯜꯁꯤꯅ ꯊꯃꯣꯏ ꯁꯣꯛꯅ ꯅꯨꯡꯉꯥꯏꯇꯕ ꯐꯥꯎꯕ ꯍꯥꯏꯕꯗꯨ ꯑꯣꯏꯔꯝꯃꯤ ꯑꯃꯗꯤ ꯃꯄꯨꯔꯣꯏꯕꯕꯨꯁꯨ ꯆꯥꯛ ꯆꯥꯗꯅ ꯀꯔꯝꯅ ꯊꯕꯛ ꯁꯨꯔꯝꯒꯅꯤ ꯍꯥꯏꯅ ꯈꯟꯕꯗ ꯊꯃꯣꯏ ꯋꯥꯕ ꯍꯥꯏꯕꯗꯨꯁꯨ ꯑꯣꯏꯔꯝꯃꯤ꯫ ꯊꯝꯕꯥꯜꯁꯅꯥ ꯃꯍꯥꯛꯁꯨ ꯃꯄꯨꯔꯣꯏꯕꯅ ꯆꯥꯗ꯭ꯔꯕꯅꯤꯅ ꯃꯍꯥꯛꯁꯨ ꯅꯨꯃꯤꯠ ꯑꯗꯨ ꯆꯥꯗꯅ ꯂꯩꯔꯝꯃꯤ꯫ ꯅꯨꯃꯤꯠ ꯑꯗꯨꯒꯤ ꯅꯨꯃꯤꯗꯥꯡꯒꯤ ꯃꯇꯝꯅꯤ꯫ ꯃꯥꯂꯪ ꯑꯗꯣ ꯁꯥꯎꯅ ꯃꯌꯨꯝꯗ ꯍꯟꯖꯤꯜꯂꯛꯂꯝꯃꯤ꯫ "ꯍꯥꯏ ꯊꯝꯕꯥꯜ! ꯊꯝꯕꯥꯜꯁꯅꯥ! ꯇꯥꯔꯤꯕ꯭ꯔꯥ ꯅꯪꯕꯣ? ꯀꯥꯏꯗ ꯂꯩꯒꯦ ꯅꯪꯕꯣ?" ꯊꯝꯕꯥꯜꯁꯅꯥ ꯄꯥꯈꯠꯅ ꯆꯦꯟꯁꯤꯜꯂꯛꯂꯝꯃꯤ꯫ "ꯑꯥꯎ, ꯇꯥꯔꯦ, ꯇꯥꯔꯦ꯫ ꯀꯔꯤ ꯍꯥꯏꯒꯦ? ꯑꯩꯗꯤ ꯍꯜꯂꯛꯄꯒ ꯑꯃꯠꯇ ꯈꯪꯖꯍꯧꯗ꯭ꯔꯦ꯫" "ꯅꯠꯇꯦ, ꯅꯪꯕꯨ ꯀꯔꯤ ꯇꯧꯔꯒ ꯂꯩꯒꯦ? ꯑꯩꯒꯤ ꯆꯥꯛꯁꯨ ꯊꯤꯜꯂꯛꯀꯅꯤ ꯈꯪꯗꯦ꯫ ꯑꯩ ꯊꯕꯛ ꯁꯨꯕ ꯆꯠꯂꯤꯕꯅꯤ ꯍꯥꯏꯕꯁꯦ ꯈꯪꯗꯕ꯭ꯔꯥ ꯍꯥꯏꯕ? ꯆꯥꯛ ꯆꯥꯗꯅ ꯀꯔꯝꯅ ꯑꯩ ꯊꯕꯛ ꯁꯨꯕ ꯉꯝꯒꯗꯧꯔꯤꯕꯅꯣ? ꯉꯁꯤꯗꯤ ꯑꯩꯕꯨ ꯅꯪꯅ ꯆꯔꯥ ꯍꯦꯜꯍꯜꯂꯕ ꯅꯠꯇ꯭ꯔꯣ? ꯅꯪ ꯄꯦꯜꯂꯕ ꯅꯠꯇ꯭ꯔꯕ ꯑꯩꯅ ꯆꯔꯥ ꯍꯦꯜꯂꯒ? ꯐꯩ, ꯐꯩ꯫ ꯆꯥꯎ, ꯆꯥꯎꯕ꯫ ꯅꯪ ꯅꯄꯨꯛꯇ ꯄꯦꯟꯅ ꯆꯥꯎꯕ꯫" ꯊꯝꯕꯥꯜꯁꯅꯥ ꯃꯄꯨꯔꯣꯏꯕꯅ ꯑꯗꯨꯝꯅ ꯍꯥꯏꯔꯛꯄ ꯑꯗꯨꯗ ꯊꯃꯣꯏ ꯁꯣꯛꯅ ꯅꯨꯡꯉꯥꯏꯔꯝꯗꯦ꯫ "ꯃꯈꯣꯏ ꯇꯥꯗ, ꯑꯗꯨꯝꯅ ꯑꯩꯕꯨ ꯂꯥꯟꯅ ꯎꯕꯤꯒꯅꯨ꯫ ꯑꯩꯗꯤ ꯃꯈꯣꯏ ꯇꯥꯗꯒꯤ ꯆꯥꯛ ꯊꯤꯟꯒꯦ ꯍꯥꯏꯗꯨꯅ ꯆꯥꯛꯌꯣꯝ ꯌꯣꯝꯗꯨꯅ ꯊꯣꯛꯂꯛꯄꯅꯦ꯫ ꯑꯗꯨꯕꯨ ꯏꯃꯥꯅ ꯑꯩꯅ ꯆꯥꯛ ꯊꯦꯡꯅ ꯊꯣꯡꯕꯅꯤꯅ ꯊꯤꯟꯕ ꯌꯥꯔꯣꯏ ꯍꯥꯏꯗꯨꯅ ꯑꯩꯕꯨ ꯊꯤꯜꯍꯟꯗꯕꯅꯦ꯫ ꯃꯁꯤꯕꯨ ꯑꯩꯒꯤ ꯀꯔꯤ ꯏꯔꯥꯟꯅꯣ?" ꯃꯥꯂꯪ ꯌꯨꯝꯁꯤꯗ ꯇꯧꯔꯤꯕ ꯏꯔꯥꯡ ꯑꯁꯤ ꯃꯁꯛ ꯃꯨꯟꯅ ꯈꯪꯏ꯫ ꯃꯔꯝ ꯑꯗꯨꯅ ꯃꯥꯒꯤ ꯅꯨꯄꯤꯅ ꯍꯥꯏꯔꯤꯕ ꯋꯥ ꯑꯗꯣ ꯊꯥꯖꯔꯝꯃꯤ꯫ ꯃꯥꯒꯤ ꯅꯨꯄꯤꯒꯤ ꯄꯨꯛꯆꯦꯜ ꯆꯞ ꯆꯥꯅ ꯈꯪꯏ꯫ ꯑꯗꯨꯅ ꯑꯣꯏꯗꯕ ꯀꯔꯤꯁꯨ ꯉꯥꯡꯂꯣꯏ ꯍꯥꯏꯕꯁꯤ ꯊꯥꯖꯔꯝꯃꯤ꯫ ꯋꯥꯗꯨ ꯇꯥꯕꯗ ꯃꯥꯂꯪ ꯁꯥꯎꯅꯤꯡꯗꯨꯅ ꯐꯨꯛ ꯍꯧꯒꯠꯂꯛꯂꯝꯃꯤ꯫ ꯃꯇꯧ ꯑꯗꯨ ꯎꯕꯗ ꯊꯝꯕꯥꯜꯁꯅꯥꯅ ꯃꯈꯣꯡꯗ ꯇꯨꯔꯗꯨꯅ, "ꯃꯈꯣꯏ ꯇꯥꯗ, ꯑꯗꯨꯗꯗꯤ ꯇꯧꯕꯤꯒꯅꯨ꯫ ꯏꯃꯥꯒꯤ ꯃꯐꯝꯗꯗꯤ ꯌꯧꯍꯟꯕꯤꯒꯅꯨ꯫ ꯑꯩꯅ ꯋꯥꯐꯝꯁꯦ ꯃꯈꯣꯏ ꯇꯥꯗꯗ ꯂꯣꯠꯂꯕꯗꯤ ꯁꯦꯔꯥꯟꯅꯕ ꯊꯥꯖꯅꯕ ꯑꯃ ꯂꯩꯈ꯭ꯔꯒꯅꯤ ꯍꯥꯏꯗꯨꯅ ꯂꯤꯕ ꯈꯛꯇꯅꯦ꯫ ꯑꯗꯨꯕꯨ ꯃꯁꯤꯅ ꯃꯔꯝ ꯑꯣꯏꯔꯒ ꯏꯃꯨꯡ ꯃꯅꯤꯟ ꯅꯥꯍꯟꯕꯗꯤ ꯑꯩ ꯄꯥꯝꯖꯗꯤꯌꯦ꯫ ꯃꯁꯤ ꯄꯨꯝꯅꯃꯛꯁꯦ ꯑꯩꯅ ꯁꯣꯏꯕꯗꯒꯤ ꯊꯣꯛꯄ ꯉꯥꯛꯇꯅꯦ꯫ ꯑꯩ ꯃꯇꯨꯡꯗ ꯁꯣꯏꯗꯅꯕ ꯍꯣꯠꯅꯖꯔꯒꯦ꯫ ꯏꯃꯨꯡ ꯃꯅꯤꯟꯗꯗꯤ ꯅꯥꯍꯟꯕꯤꯒꯅꯨ꯫" ꯃꯥꯂꯪ ꯃꯥꯒꯤ ꯅꯨꯄꯤꯅ ꯍꯥꯏꯔꯤꯕꯗꯨ ꯄꯨꯝꯅꯃꯛ ꯈꯪꯂꯗꯨꯅ ꯍꯥꯏꯔꯛꯂꯝꯃꯤ꯫ "ꯐꯔꯦ, ꯑꯩ ꯋꯥꯈꯜ ꯇꯥꯔꯦ ꯅꯪꯅ ꯍꯥꯏꯅꯤꯡꯂꯤꯕꯗꯣ꯫ ꯑꯗꯨꯕꯨ ꯊꯝꯕꯥꯜ, ꯅꯪꯅ ꯏꯃꯥꯒꯤ ꯃꯤꯅꯣꯛ ꯃꯩꯁꯥ ꯃꯔꯛꯇ ꯈꯥꯡꯗꯨꯅ ꯂꯩ ꯍꯥꯏꯕꯁꯦ, ꯃꯁꯤꯁꯨ ꯑꯩ ꯈꯪꯏ꯫ ꯊꯝꯕꯥꯜ, ꯑꯩꯁꯦ ꯅꯪꯒꯤ ꯅꯄꯨꯔꯣꯏꯕꯅꯤ ꯍꯥꯏꯕꯗ ꯃꯇꯤꯛ ꯌꯥꯝꯅ ꯆꯥꯗ꯭ꯔꯕ꯭ꯔꯥ? ꯏꯃꯥꯁꯦ ꯑꯩꯅ ꯋꯥꯈꯜ ꯇꯥꯖꯔꯛꯀꯗ꯭ꯔꯥ ꯈꯜꯂꯒ ꯂꯩꯕꯅꯦ꯫ ꯑꯗꯨꯕꯨ ꯑꯩ ꯀꯔꯤ ꯇꯧꯒꯗꯕꯅꯣ ꯈꯪꯗ꯭ꯔꯦ꯫" ꯊꯝꯕꯥꯜ ꯁꯅꯥ ꯌꯥꯝꯅ ꯏꯪ ꯇꯞꯄꯤꯅꯤ, ꯃꯄꯨꯔꯣꯏꯕꯒꯤ ꯁꯣꯔ ꯄꯨꯡꯐꯝ ꯈꯪꯕꯤꯅꯤ꯫ ꯑꯗꯨꯅ ꯋꯥꯐꯝ ꯑꯗꯨ ꯂꯣꯏꯁꯤꯟꯅꯕ ꯍꯥꯏꯗꯨꯅ ꯍꯥꯏꯔꯛꯏ, "ꯌꯥꯔꯦꯁꯦ, ꯑꯩ ꯀꯔꯤꯁꯨ ꯈꯟꯗꯦ꯫ ꯏꯁꯣꯔꯒꯤ ꯅꯣꯡꯗꯝꯅꯤ꯫ ꯑꯩꯈꯣꯏꯅ ꯏꯟꯊꯣꯛꯄ ꯌꯥꯕꯁꯨ ꯅꯠꯇꯦ꯫ ꯑꯗꯨꯒꯤ ꯁꯔꯨꯛ ꯃꯈꯣꯏ ꯗꯥꯗꯁꯨ ꯆꯥꯛ ꯂꯥꯝꯂꯝꯃꯒꯅꯤ꯫ ꯆꯥꯛ ꯆꯥꯅꯕ ꯇꯧꯔꯁꯤ꯫ ꯑꯩꯅ ꯆꯥꯛ ꯂꯣꯏꯔꯕꯅꯤ꯫" ꯑꯁꯨꯝꯅ ꯍꯥꯏꯅꯔꯗꯨꯅ ꯅꯨꯃꯤꯠ ꯑꯗꯨ ꯍꯧꯈꯤꯔꯝꯃꯤ꯫ ꯃꯊꯪꯒꯤ ꯅꯨꯃꯤꯠꯅꯤ꯫ ꯊꯝꯕꯥꯜ ꯁꯅꯥ ꯑꯌꯨꯛ ꯑꯉꯟꯕꯗ ꯅꯤꯡꯊꯤꯅ ꯇꯩꯔꯕ ꯁꯨꯃꯥꯡ ꯑꯗꯨꯗ ꯙꯨꯞ ꯊꯥꯎꯃꯩ ꯀꯠꯇꯨꯅ, ꯐꯤꯁꯦꯡ ꯁꯦꯠꯇꯨꯅ, ꯃꯈꯨꯠ ꯑꯅꯤ ꯂꯣꯟꯅꯗꯨꯅ, ꯃꯁꯝ ꯆꯣꯏꯊꯣꯛꯇꯅ, ꯅꯤꯡꯊꯤꯅ ꯄꯨꯛꯅꯤꯡ ꯆꯪꯅ ꯂꯥꯏ ꯈꯣꯏꯔꯝꯗꯨꯅ ꯂꯩꯔꯝꯃꯤ꯫ ꯃꯇꯝ ꯑꯗꯨꯗ ꯑꯍꯜ ꯑꯣꯏꯔꯕ ꯑꯃꯥꯏꯕ ꯏꯕꯣꯍꯜ ꯊꯝꯕꯥꯜꯅ ꯂꯥꯏ ꯈꯣꯏꯔꯝꯂꯤꯕ ꯑꯗꯨ ꯎꯔꯗꯨꯅ ꯆꯪꯂꯛꯂꯝꯃꯤ꯫ "ꯀꯌꯥꯗ ꯅꯤꯡꯊꯤꯖꯈ꯭ꯔꯕꯅꯣ꯫ ꯏꯁꯣꯔꯃꯛꯅ ꯍꯦꯛ ꯂꯧꯗ ꯂꯧꯒꯅꯤ꯫ ꯅꯍꯥꯛꯀꯤ ꯁꯦꯕꯥꯗ ꯄꯦꯜꯂꯣꯏꯗꯕ ꯂꯥꯏ ꯂꯩꯇꯦ꯫" ꯊꯝꯕꯥꯜ ꯁꯅꯥꯅ ꯂꯥꯏ ꯈꯣꯏꯔꯝꯕ ꯂꯣꯏꯔꯗꯨꯅ ꯃꯃꯤꯠ ꯄꯥꯡꯊꯣꯔꯛꯄꯗ ꯏꯕꯣꯍꯜꯅ ꯆꯩꯁꯨ ꯑꯃ ꯄꯥꯏꯔꯗꯨꯅ ꯅꯣꯛꯃꯤ ꯅꯣꯛꯃꯤ ꯇꯧꯗꯨꯅ ꯂꯦꯞꯂꯝꯕ ꯑꯗꯨ ꯎꯕꯗ ꯀꯔꯤ ꯂꯩꯔꯕꯒꯦ ꯍꯥꯏꯅ ꯍꯪꯂꯛꯂꯝꯃꯤ꯫ "ꯑꯦ, ꯃꯥꯃ, ꯀꯔꯤ ꯂꯩꯔꯕꯒꯦ? ꯑꯩꯗꯤ ꯂꯥꯏ ꯈꯣꯏꯔꯝꯂꯤꯉꯩꯗ ꯃꯥꯃ ꯂꯥꯛꯄꯒ ꯑꯃꯠꯇ ꯍꯦꯛ ꯎꯖꯍꯧꯗ꯭ꯔꯦ꯫" "ꯏꯕꯦꯝꯃ, ꯃꯥꯃ ꯀꯔꯤꯁꯨ ꯂꯩꯇꯦ꯫ ꯅꯪꯅ ꯂꯥꯏ ꯈꯣꯏꯔꯝꯕꯁꯤ ꯑꯣꯟꯊꯣꯛꯅ ꯅꯤꯡꯊꯤꯖꯈ꯭ꯔꯦ꯫ ꯏꯁꯣꯔꯅ ꯆꯥꯟꯕꯤꯗꯨꯅ ꯅꯪꯅ ꯅꯤꯔꯤꯕ ꯕꯣꯔ ꯑꯗꯣ ꯄꯤꯗ ꯄꯤꯔꯛꯀꯅꯤ꯫ ꯂꯩꯀꯥꯏ ꯑꯁꯤꯗ ꯅꯪꯒꯨꯝꯅ ꯇꯧꯕ ꯃꯧ ꯑꯇꯥꯡꯕꯅꯤ꯫ ꯂꯩꯀꯥꯏ ꯑꯁꯤꯗꯁꯨ ꯅꯠꯇꯦ, ꯃꯐꯝ ꯃꯐꯝ ꯈꯨꯗꯤꯡꯗ ꯀꯣꯏꯅ ꯆꯠꯇꯨꯅ ꯊꯤꯔꯨꯔꯕꯁꯨ ꯐꯪꯒꯅꯤ ꯍꯥꯏꯕ ꯊꯥꯖꯗꯦ ꯑꯩ꯫" ꯃꯥꯃꯅ ꯑꯩꯕꯨ ꯅꯨꯡꯁꯤꯕꯤꯗꯨꯅ ꯄꯪꯇꯥꯛ ꯍꯦꯛ ꯇꯥꯛꯄꯤꯔꯦ꯫ ꯃꯥꯃ, ꯂꯦꯡꯁꯤꯜꯂꯨꯈꯤꯁꯦ ꯃꯥꯡꯒꯣꯜꯂꯣꯝꯗ ꯉꯥꯏꯍꯥꯛꯇꯪ꯫ ꯑꯩ ꯏꯃꯥꯁꯨ ꯀꯧꯊꯣꯛꯆꯒꯦ꯫ "ꯌꯥꯔꯦ, ꯌꯥꯔꯦ, ꯀꯧꯊꯣꯛꯎꯔꯅꯨ, ꯀꯧꯊꯣꯛꯎꯔꯅꯨ꯫ ꯑꯩꯁꯦ ꯃꯤꯒꯤ ꯊꯧ ꯇꯧꯗꯨꯅ ꯂꯩꯃꯟꯈ꯭ꯔꯦ꯫ ꯑꯗꯨꯅ ꯍꯛꯆꯥꯡꯁꯤ ꯉꯥꯏꯍꯥꯛ ꯇꯦꯛꯈꯠꯅꯕ ꯍꯥꯏꯗꯨꯅ ꯍꯛꯆꯥꯡ ꯁꯥꯖꯦꯜ ꯇꯧꯕ ꯑꯣꯏꯅ ꯊꯣꯛꯂꯛꯄꯅꯤ꯫ ꯑꯗ ꯅꯪꯅ ꯂꯥꯏ ꯈꯣꯏꯔꯝꯕꯁꯤ ꯎꯕꯗ ꯆꯪꯂꯛꯑꯝꯕꯅꯤ꯫" ꯃꯥꯃꯅ ꯑꯁꯨꯝꯅ ꯅꯨꯡꯁꯤꯕꯤꯗꯨꯅ ꯄꯪꯇꯥꯛ ꯍꯦꯛ ꯇꯥꯛꯄꯤꯔꯦ ꯃꯥꯃ꯫ ꯑꯁꯨꯝꯅ ꯏꯕꯣꯍꯜꯒ ꯊꯝꯕꯥꯜ ꯁꯅꯥꯒꯅ ꯁꯨꯃꯥꯡ ꯑꯗꯨꯗ ꯋꯥꯔꯤ ꯋꯥꯇꯥꯏ ꯁꯥꯗꯨꯅ ꯂꯩꯔꯤꯕ ꯑꯗꯣ ꯃꯅꯦꯝ ꯁꯤꯡꯒꯥꯔꯩꯅ ꯇꯨꯝꯕ ꯍꯧꯒꯠꯂꯛꯄꯗ ꯍꯦꯛ ꯃꯥꯌꯣꯛꯅꯈꯤꯗꯨꯅ ꯈꯪꯁꯥꯎ ꯁꯥꯎꯅꯤꯡꯂꯗꯨꯅ ꯍꯥꯏꯔꯛꯂꯝꯃꯤ, "ꯍꯥꯏꯇꯧ ꯉꯝꯕꯤ! ꯀꯔꯤꯅꯣ? ꯀꯅꯥꯒꯤ ꯅꯨꯄꯥꯅꯣ? ꯅꯣꯡ ꯍꯦꯛ ꯉꯥꯟꯕꯒ ꯅꯪꯅ ꯁꯨꯃꯥꯡ ꯑꯁꯤꯗ ꯅꯨꯄꯥꯒ ꯄꯨꯁꯤꯜꯂꯒ ꯒꯥ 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 ꯇꯧꯗꯅ ꯋꯥꯔꯤ ꯇꯧꯔꯤꯕꯁꯤꯕꯣ? ꯍꯥ?" ꯑꯍꯟ ꯄꯥꯟꯗꯦ ꯈꯟꯕ꯭ꯔꯥ ꯌꯨꯝꯁꯦ? ꯑꯍꯜ ꯄꯥꯟꯗꯦ ꯈꯟꯕ꯭ꯔꯕ? ꯅꯪꯅ ꯇꯧꯅꯤꯡ ꯀꯨꯁꯤ ꯇꯧꯕ ꯌꯥꯕ꯭ꯔꯥ ꯌꯨꯝꯁꯤꯗ?" ꯁꯤꯡꯒꯥꯔꯩꯒꯤ ꯋꯥꯍꯩ ꯑꯗꯨ ꯇꯥꯕꯗ ꯏꯕꯣꯍꯜ ꯉꯛꯅ ꯌꯦꯡꯊꯣꯔꯛꯂꯝꯃꯤ꯫ ꯑꯗꯨꯕꯨ ꯊꯝꯕꯥꯜ ꯁꯅꯥꯗꯤ ꯃꯄꯨꯛꯅꯤꯡꯗ ꯀꯔꯤꯁꯨ ꯃꯔꯥꯜ ꯂꯩꯇꯕ ꯑꯍꯜ ꯑꯗꯨꯒꯤꯗꯃꯛꯇ ꯅꯨꯡꯉꯥꯏꯖꯔꯝꯗꯦ꯫ "ꯍꯥꯏ, ꯀꯔꯤꯅꯣꯅꯦ ꯁꯤꯡꯒꯥꯔꯩ? ꯑꯩꯅꯤꯅꯦ, ꯑꯇꯩ ꯀꯅꯥꯁꯨ ꯅꯠꯇꯦꯅꯦ, ꯅꯪ ꯇꯥꯗꯅꯤꯅꯦ꯫" "ꯍꯩꯃꯥ, ꯇꯥꯗ, ꯇꯥꯗꯗꯤ ꯑꯩꯒꯤ ꯏꯃꯧ ꯅꯨꯄꯤ ꯑꯐꯥꯎꯕꯤ ꯑꯁꯤꯅ ꯐꯥꯔꯒ ꯂꯩꯔꯕꯣꯏꯔꯦ꯫ ꯂꯦꯡꯕꯤꯔꯣ, ꯂꯦꯡꯕꯤꯔꯣ ꯇꯥꯗ, ꯋꯥꯔꯧꯕꯤꯕ ꯌꯥꯗꯦꯀꯣ꯫ ꯑꯩꯒꯤ ꯏꯃꯧꯁꯦ ꯑꯩꯅ ꯋꯥꯔꯛꯄꯗꯁꯨ ꯏꯟꯗꯕ, ꯁꯥꯎꯕꯤꯕ ꯌꯥꯗꯦꯀꯣ ꯇꯥꯗ꯫" ꯏꯕꯣꯍꯜ ꯄꯤꯁꯨꯝ ꯑꯅꯤ ꯁꯨꯛꯂꯗꯨꯅ ꯍꯥꯏꯔꯛꯏ꯫ "ꯑꯦ, ꯀꯔꯤ ꯋꯥꯅꯣꯅꯦ ꯏꯕꯦꯝꯃ? ꯑꯩꯗꯤ ꯅꯪꯒꯤ ꯅꯃꯧ ꯑꯁꯤꯅ ꯂꯥꯏ ꯙꯨꯞ ꯊꯥꯎꯃꯩ ꯀꯠꯇꯨꯅ ꯂꯥꯏ ꯈꯨꯔꯨꯝꯗꯨꯅ ꯂꯩꯕꯁꯤꯗ ꯌꯦꯡꯕ ꯄꯦꯟꯃꯟꯈ꯭ꯔꯗꯨꯅ ꯑꯗꯨꯛ ꯆꯪꯂꯛꯇꯨꯅ ꯋꯥꯔꯤ ꯁꯥꯔꯝꯕꯅꯤ꯫ ꯅꯪꯒꯤ ꯅꯃꯧ ꯅꯨꯄꯤ ꯑꯁꯤꯅꯁꯨ ꯑꯩꯕꯨ ꯀꯧꯁꯤꯜꯂꯛꯈꯤꯕ ꯂꯩꯇꯦ꯫ ꯃꯁꯤꯗ ꯏꯕꯦꯝꯃꯅ ꯍꯥꯏꯔꯤꯕ ꯑꯁꯤꯕꯨ ꯀꯔꯤꯅꯣ? ꯑꯩꯕꯨ ꯋꯥꯈꯜ ꯑꯃ ꯏꯇꯥ ꯇꯥꯗ꯭ꯔꯦꯅꯦ꯫" "ꯑꯣ ꯇꯥꯗ, ꯇꯥꯗꯗꯤ ꯈꯪꯉꯣꯏꯌꯦ꯫ ꯑꯩꯒꯤ ꯏꯃꯧꯁꯦ ꯃꯇꯥ ꯑꯃ ꯇꯧꯏ, ꯈꯔ ꯈꯦꯠ ꯂꯝꯀꯦꯠ ꯂꯝꯍꯥꯏꯕꯤ ꯑꯣꯏꯌꯦ꯫ ꯑꯗꯨꯒꯤ ꯆꯤꯡꯅꯖꯗꯨꯅ ꯍꯥꯏꯔꯤꯕꯅꯤ, ꯁꯥꯎꯕꯤꯕ ꯌꯥꯗꯦꯀꯣ ꯇꯥꯗ꯫" ꯏꯕꯣꯍꯜ ꯅꯨꯡꯉꯥꯏꯇꯅ ꯍꯥꯏꯔꯛꯏ꯫ "ꯍꯥꯏ ꯁꯤꯡꯒꯥꯔꯩ, ꯑꯩ ꯋꯥ ꯑꯃꯗꯤ ꯍꯥꯏꯔꯝꯒꯦ꯫ ꯌꯦꯡꯉꯣ ꯍꯩ, ꯅꯪꯅ ꯉꯥꯡꯂꯤꯕꯗꯣ ꯈꯔꯗꯤ ꯍꯦꯟꯃꯜꯂꯤ꯫ ꯅꯪꯅ ꯍꯥꯏꯔꯤꯕ ꯑꯗꯨꯒ ꯍꯥꯏꯔꯨꯔꯒꯗꯤ ꯅꯃꯧ ꯑꯁꯤꯅ ꯈꯛ ꯇꯧꯔꯝꯒꯅꯤ ꯍꯥꯏꯅ ꯑꯩꯅ ꯅꯤꯡꯗꯦ꯫ ꯑꯗꯨꯕꯨ ꯌꯦꯡꯉꯣ ꯍꯩ, ꯃꯤ ꯑꯃꯕꯨ ꯑꯗꯨꯝꯅ ꯊꯤꯅ ꯍꯦꯛꯇ ꯄꯪꯍꯥꯏꯗ ꯍꯥꯏꯕꯗꯣ, ꯃꯗꯨ ꯇꯧꯒꯅꯨ, ꯐꯠꯇꯦꯀꯣ꯫" "ꯍꯣ ꯇꯥꯗ, ꯇꯥꯗꯅ ꯑꯩꯒꯤ ꯏꯃꯨꯡꯒꯤ ꯋꯥ ꯈꯪꯕ ꯅꯠꯇꯦ꯫ ꯑꯗꯨꯅꯅꯤ ꯅꯆꯟꯅ ꯍꯥꯏꯖꯔꯤꯕꯁꯦ꯫" "ꯍꯩꯃꯥ, ꯍꯩꯃꯥ, ꯍꯣꯏꯅꯦ, ꯅꯈꯣꯏ ꯏꯃꯨꯡꯒꯤ ꯑꯣꯏꯕ ꯋꯥꯔꯤ ꯐꯅ ꯂꯩꯗꯨꯅꯁꯨ ꯑꯩꯅ ꯍꯥꯏꯔꯤꯕꯁꯦ ꯑꯁꯨꯛ ꯌꯥꯝꯅ ꯅꯤꯡꯊꯤꯅ ꯃꯧ ꯑꯃ ꯑꯣꯏꯕꯒꯤ, ꯊꯧꯒꯜꯂꯣꯟ ꯊꯛꯁꯤ ꯈꯥꯁꯤ ꯈꯪꯂꯤꯕ ꯃꯧ ꯑꯃ ꯑꯣꯏꯕꯒꯤ ꯅꯤꯇꯤ ꯅꯤꯌꯝ ꯇꯧꯔꯤꯕ ꯅꯨꯄꯤ ꯃꯆꯥ ꯑꯃꯗ ꯑꯗꯨꯝꯅ ꯄꯪꯍꯥꯏꯗ ꯍꯥꯏꯕꯗꯨꯗꯤ ꯅꯪ ꯇꯥꯗ ꯈꯔ ꯈꯖꯤꯛ ꯅꯨꯡꯉꯥꯏꯇꯦꯀꯣ꯫" "ꯑꯦ, ꯀꯔꯤꯅꯣꯅꯦ ꯇꯥꯗ? ꯑꯌꯨꯛ ꯑꯉꯟꯕꯁꯤꯗ ꯇꯥꯗꯒ ꯑꯩꯒꯤ ꯏꯃꯧ ꯂꯝꯀꯦꯠꯄꯤ ꯑꯁꯤꯒ ꯁꯨꯃꯥꯡ ꯃꯇꯣꯜ ꯑꯁꯤꯗ ꯂꯩꯔꯝꯂꯒꯕꯨ ꯃꯅꯦꯝ ꯑꯩꯅ ꯀꯔꯤ ꯀꯔꯝꯅ ꯐꯅ ꯌꯦꯡꯉꯨ ꯈꯜꯂꯨ ꯍꯥꯏꯕꯅꯣ? ꯃꯁꯤꯗꯤꯅꯦ ꯃꯁꯥꯅ ꯇꯥꯕꯅꯤ ꯈꯟꯐꯝ ꯊꯣꯛꯄ꯫" "ꯍꯥꯏ ꯍꯥꯏ ꯁꯤꯡꯒꯥꯔꯩ, ꯌꯥꯔꯦ ꯌꯥꯔꯦ, ꯑꯩ ꯍꯜꯂꯒꯦ꯫ ꯅꯈꯣꯏꯒꯤ ꯏꯃꯨꯡ ꯃꯅꯤꯜ ꯅꯥꯏꯒꯗꯕ ꯑꯣꯏꯔꯕꯗꯤ ꯑꯩ ꯍꯜꯂꯒꯦꯀꯣ꯫ ꯑꯗꯨꯕꯨꯅꯦ, ꯑꯩ ꯋꯥ ꯑꯃꯗꯤ ꯍꯥꯏꯔꯝꯒꯦ, ꯃꯨꯟꯅ ꯇꯥꯎꯀꯣ꯫ ꯋꯥꯇꯣꯟꯅ ꯋꯥꯡꯂꯒ ꯀ꯭ꯋꯥꯛꯅ ꯐꯝꯗꯦꯛꯄꯅꯤ꯫ ꯃꯁꯤꯃꯗꯤ ꯅꯪ ꯀꯥꯎꯗꯕ ꯐꯩꯀꯣ꯫ ꯍꯦ ꯍꯦ, ꯃꯆꯣꯛ ꯄꯥꯛ ꯅꯥꯏꯗꯕ ꯂꯩꯀꯥꯏꯒꯤ ꯊꯧ ꯇꯧꯔꯤꯕ ꯑꯩꯉꯣꯟꯗꯕꯨ ꯑꯁꯤꯒꯨꯝꯕ ꯋꯥꯉꯥꯡ ꯁꯉꯥꯡ꯫ ꯏꯕꯦꯝꯃ ꯃꯧ, ꯅꯤꯡꯊꯤ ꯅꯤꯡꯊꯤꯖꯅ ꯂꯩꯌꯨꯀꯣ꯫ ꯅꯅꯦꯝꯁꯤ ꯑꯩꯒ ꯀꯌꯥ ꯃꯥꯏ ꯆꯥꯟꯅꯗꯦ꯫ ꯃꯤ ꯃꯁꯛ ꯈꯪꯗꯕꯤꯁꯤꯗꯤ꯫ ꯑꯁꯤ ꯍꯥꯏꯔꯝꯂꯒ ꯏꯕꯣꯍꯜ ꯁꯥꯎꯅ ꯃꯐꯤ ꯀꯟꯗꯨꯅ ꯆꯠꯈꯤꯔꯝꯃꯤ꯫ ꯁꯤꯡꯒꯥꯔꯩ ꯃꯃꯧꯗ ꯁꯥꯎꯅ ꯑꯣꯟꯁꯤꯟꯗꯨꯅ, "ꯍꯥꯏ, ꯃꯁꯤ ꯄꯨꯝꯅꯃꯛꯁꯦ ꯅꯪꯅ ꯊꯣꯛꯍꯜꯂꯤꯕ ꯉꯥꯛꯇ ꯅꯠꯇ꯭ꯔꯥ? ꯅꯪꯅ ꯑꯍꯜ ꯅꯨꯄꯥ ꯑꯁꯤꯕꯨ ꯐꯥꯔꯒ ꯀꯧꯁꯤꯜꯂꯒ ꯎꯅꯔꯒ ꯀꯔꯤ ꯋꯥ ꯇꯥꯟꯅꯔꯝꯂꯤꯕꯅꯣ ꯍꯥ? ꯅꯨꯄꯥ ꯑꯁꯦ ꯃꯥꯏꯕ ꯁꯥꯕꯁꯨ ꯑꯣꯏꯔꯤꯕ꯫ ꯍꯥꯏ ꯍꯥꯏ, ꯅꯠꯇꯦ, ꯅꯪꯒꯤꯁꯦ ꯑꯃꯥꯏꯕ ꯑꯁꯤꯒ ꯇꯥꯟꯅꯔꯒ ꯑꯩꯕꯨ ꯐꯠꯇꯕ ꯊꯥꯖꯤꯟꯅꯕ ꯍꯥꯏꯗꯅ ꯁꯤꯟꯒꯦ ꯊꯧꯔꯥꯡꯂꯤꯕ꯭ꯔꯣ ꯍꯥ? ꯅꯠꯇꯦ, ꯅꯪꯕꯨ ꯊꯧꯔꯥꯡꯂꯤꯕ꯭ꯔꯥ ꯍꯥꯏꯕ? ꯁꯦꯡꯅ ꯈꯨꯝꯃꯨ, ꯁꯦꯡꯅ ꯈꯨꯝꯃꯨꯀꯣ!" "ꯏꯃꯥ, ꯅꯃꯧ ꯑꯗꯨꯒꯨꯝꯕ ꯑꯃꯠꯇ ꯈꯟꯖꯕ ꯂꯩꯇꯦ꯫ ꯆꯨꯝꯅ ꯏꯆꯝ ꯆꯝꯅ ꯋꯥꯔꯤ ꯁꯥꯟꯅꯕꯅꯦ, ꯏꯃꯥ꯫" "ꯂꯩꯀꯥꯏꯒꯤ ꯑꯁꯨꯛ ꯌꯥꯝꯕ ꯃꯧꯁꯤꯡꯁꯤꯒꯤ ꯃꯅꯥꯛꯇ ꯆꯪꯗ꯭ꯔꯒ ꯀꯔꯤꯒꯤ ꯅꯪꯒꯤ ꯅꯥꯛꯇ ꯆꯪꯂꯒ ꯋꯥꯔꯤ ꯁꯥꯔꯤꯅꯣ? ꯍꯥ? ꯀꯔꯤꯒꯤꯅꯣ ꯍꯥꯏꯕ? ꯃꯁꯦ, ꯅꯪꯅ ꯑꯃꯥꯏꯕ ꯑꯁꯤꯒ ꯇꯥꯟꯅꯔꯒ ꯑꯩꯕꯨ ꯐꯠꯇꯕ ꯇꯧꯒꯦ, ꯑꯗꯨꯒ ꯅꯄꯨꯔꯣꯏꯕꯕꯨ ꯂꯥꯏꯋꯥ ꯇꯤꯟꯋꯥ ꯇꯧꯔꯒ ꯉꯥꯎꯔꯒ ꯆꯠꯍꯟꯒꯦ ꯁꯤꯅꯤꯅꯦ, ꯍꯥ? ꯍꯥꯏ, ꯇꯧꯅꯨ, ꯇꯧꯅꯨ꯫ ꯅꯪꯅꯦ, ꯌꯥꯝꯅ ꯍꯦꯟꯖꯤꯜꯂꯛꯂꯕꯗꯤ ꯅꯄꯥꯝ ꯌꯧꯒꯦꯗꯅꯤ, ꯈꯪꯉꯕ? ꯑꯩꯅ ꯅꯪꯁꯦ ꯄꯥꯝꯗꯅ, ꯌꯥꯅꯤꯡꯗꯅ ꯂꯩꯃꯤꯟꯅꯕ ꯅꯠꯇꯦ ꯍꯥꯏꯕꯁꯦ ꯅꯪ ꯅꯁꯥ ꯈꯪꯗ꯭ꯔꯕ ꯃꯥꯜꯂꯦꯅꯦ꯫ ꯅꯣꯡ ꯍꯦꯛ ꯉꯥꯟꯕꯒ ꯅꯪꯒꯤ ꯅꯁꯛ ꯑꯁꯦ ꯎꯕꯗꯅꯦ ꯍꯦꯛꯇ ꯈꯣꯏꯗꯧ ꯂꯪꯈꯠꯄ ꯑꯩꯁꯦ꯫ ꯑꯗꯨꯒ ꯏꯃꯥ ꯑꯁꯤꯅ ꯁꯥꯎꯔꯦ ꯈꯪꯂꯕꯗꯤ ꯑꯩꯅ ꯄꯥꯝꯕ ꯊꯕꯛ ꯇꯧꯔꯛꯄꯁꯨ ꯅꯠꯇꯕ, ꯑꯩꯅ ꯄꯥꯝꯗꯕ ꯊꯕꯛ ꯉꯥꯛꯇ ꯍꯦꯛ ꯇꯧꯕ ꯇꯧꯊꯣꯔꯛꯄꯗ꯫ ꯅꯠꯇꯦ, ꯑꯩꯕꯨ ꯅꯪꯒ ꯑꯁꯨꯃꯥꯏꯅ ꯁꯨꯝ ꯀꯌꯥꯝ ꯀꯨꯏꯅ ꯉꯥꯡꯅꯗꯨꯅ ꯂꯩꯈꯣ ꯍꯥꯏꯕꯅꯣ?" ꯊꯝꯕꯥꯜꯁꯅꯥ ꯅꯨꯡꯉꯥꯏꯇꯅ ꯈꯨꯝꯂꯛꯏ, "ꯏꯃꯥ, ꯅꯃꯧꯕꯨ ꯀꯔꯤꯗ ꯁꯣꯏꯈ꯭ꯔꯕꯒꯦ? ꯅꯃꯧꯅ ꯀꯔꯤꯒꯨꯝꯕ ꯁꯣꯏꯈꯤꯕ ꯌꯥꯎꯔꯕꯁꯨ ꯅꯆꯥꯃꯛꯅꯤ ꯈꯜꯂꯒ ꯁꯦꯝꯗꯣꯛꯄꯤꯌꯨ꯫ ꯑꯗꯨꯒ ꯏꯃꯥ, ꯂꯩꯀꯥꯏ ꯃꯤ ꯃꯃꯥꯡꯗ ꯅꯃꯧꯕꯨ ꯆꯩꯕꯤꯕꯗꯨꯗꯪꯗꯤ ꯇꯣꯛꯄꯤꯌꯣ ꯏꯃꯥ꯫ ꯅꯃꯧ ꯏꯀꯥꯏꯖꯩꯌꯦ ꯏꯃꯥ꯫" "ꯏꯁ! ꯀꯔꯤ? ꯀꯔꯤꯒꯤ ꯏꯀꯥꯏꯔꯤꯕ? ꯍꯥ? ꯅꯪꯕꯨ ꯏꯀꯥꯏꯕ ꯈꯪꯕ ꯅꯃꯥꯏ ꯄꯥꯟꯕ꯭ꯔꯥꯅꯦ ꯍꯥ? ꯑꯗꯨꯛ ꯅꯃꯥꯏ ꯊꯥꯈ꯭ꯔꯕ ꯅꯪꯅ ꯅꯨꯄꯥ ꯐꯥꯎꯕꯗ ꯐꯥꯔꯒ ꯅꯝꯂꯩ ꯂꯩꯁꯤꯜꯂꯛꯂꯤꯕ ꯅꯪꯅꯁꯨ ꯀꯔꯤꯒꯤ? ꯍꯥ? ꯏꯀꯥꯏ ꯏꯀꯥꯏꯅ꯫ ꯍꯦ ꯍꯦ!" "ꯏꯃꯥ, ꯅꯃꯧ ꯂꯥꯟꯖꯔꯦ꯫ ꯅꯃꯧ ꯋꯥ ꯑꯃ ꯐꯥꯎꯕ ꯉꯥꯡꯖꯔꯣꯏ꯫ ꯏꯃꯥꯅ ꯉꯥꯡꯕꯗꯁꯨ ꯅꯃꯧ ꯁꯥꯎꯖꯗꯦ ꯏꯃꯥ꯫" ꯉꯁꯥꯏ ꯃꯈꯩ ꯃꯄꯥꯟꯗ ꯉꯥꯡꯅꯔꯤꯕ ꯑꯗꯣ ꯃꯥꯂꯪꯗꯤ ꯃꯅꯤꯡꯂꯣꯝꯗ ꯂꯩꯕꯅ ꯀꯔꯤꯁꯨ ꯇꯥꯔꯝꯗꯦ꯫ ꯑꯗꯨꯕꯨ ꯃꯥꯅ ꯁꯨꯃꯥꯡꯗ ꯊꯣꯛꯂꯛꯄꯗ ꯃꯥꯒꯤ ꯅꯨꯄꯤꯒ ꯃꯃꯥꯒꯅ ꯈꯣꯟ ꯀꯟꯅ ꯉꯥꯡꯅꯗꯨꯅ ꯂꯩꯔꯝꯕ ꯑꯗꯨ ꯎꯕꯗ ꯃꯥꯂꯪꯅ ꯍꯥꯏꯔꯛꯏ, ꯀꯔꯤ ꯇꯧꯔꯒꯦ ꯑꯃꯨꯛ? ꯅꯠꯇꯦ, ꯑꯩꯈꯣꯏ ꯏꯃꯨꯡꯁꯤꯕꯨ ꯅꯣꯡ ꯍꯦꯛ ꯉꯥꯟꯕꯒ ꯏꯁꯧ ꯑꯃꯨꯛ ꯂꯥꯡꯅꯔꯤꯁꯤꯕꯨ ꯀꯩꯒꯤꯅꯣꯕ? ꯀꯩ ꯇꯧꯔꯒꯦ ꯏꯃꯥ? ꯍꯥꯏ ꯏꯕꯨꯡꯉꯣ, ꯑꯩꯉꯣꯟꯗ ꯍꯪꯒꯅꯨ꯫ ꯏꯁꯧ ꯇꯧꯔꯤꯕꯁꯤꯒꯤ ꯃꯔꯝ ꯅꯪꯒꯤ ꯅꯨꯄꯤ ꯑꯁꯤꯗ ꯍꯪꯉꯨ꯫ ꯑꯩꯕꯨꯅꯦ, ꯋꯥ ꯌꯥꯝꯅ ꯉꯥꯡꯕꯤ ꯇꯥꯍꯟꯒꯅꯨ꯫ ꯍꯥꯏ ꯊꯝꯕꯥꯜ, ꯀꯩꯗꯧꯔꯦ ꯏꯃꯥꯅ ꯁꯥꯎꯔꯤꯕꯁꯤꯅ? ꯀꯩꯁꯨ ꯇꯧꯗꯦ꯫ ꯑꯩꯅ ꯑꯁꯣꯏꯕ ꯊꯕꯛ ꯑꯃ ꯇꯧꯔꯨꯕꯒꯤꯅꯦ꯫ ꯃꯥꯂꯪ ꯃꯥꯒꯤ ꯅꯨꯄꯤꯅ ꯍꯥꯏꯔꯛꯂꯤꯕ ꯋꯥ ꯑꯗꯣ ꯃꯊꯃꯣꯏꯗ ꯀꯔꯤ ꯈꯜꯂꯒ ꯍꯥꯏꯔꯛꯂꯤꯕꯅꯣ ꯍꯥꯏꯕ ꯈꯪꯂꯗꯨꯅ ꯉꯥꯡꯅꯔꯤꯕ ꯋꯥ ꯑꯗꯣ ꯇꯦꯟꯁꯤꯟꯅꯕ ꯍꯥꯏꯗꯨꯅ ꯍꯥꯏꯔꯛꯂꯝꯃꯤ꯫ ꯅꯪꯗꯤ ꯀꯔꯤꯒꯤ ꯑꯌꯨꯛ ꯉꯟꯇꯥꯁꯤꯗ? ꯌꯥꯔꯦ, ꯌꯥꯔꯦ, ꯆꯪꯉꯣ꯫ ꯆꯥꯛ ꯊꯣꯡꯗꯣꯛꯎꯔꯣ꯫ ꯑꯩ ꯊꯕꯛ ꯆꯠꯄ ꯊꯦꯡꯈ꯭ꯔꯒꯅꯤ꯫ ꯍꯣꯏ, ꯑꯩ ꯊꯣꯡꯉꯨꯔꯒꯦ꯫ ꯑꯁꯤ ꯍꯥꯏꯗꯨꯅ ꯊꯝꯕꯥꯜ ꯁꯅꯥ ꯏꯃꯨꯡꯗ ꯆꯪꯈꯤꯔꯝꯃꯤ꯫ ꯏꯕꯨꯡꯉꯣ, ꯅꯪꯒꯤ ꯅꯨꯄꯤ ꯑꯁꯤ ꯅꯪꯅ ꯈꯔ ꯋꯥꯔꯛꯎꯅꯦ꯫ ꯏꯃꯥꯅ ꯉꯥꯡꯕꯁꯨ ꯀꯌꯥ ꯏꯟꯗꯦ꯫ ꯃꯥꯅ ꯇꯧꯔꯤꯕ, ꯑꯩꯅꯗꯤ ꯃꯥꯒꯤ ꯐꯅꯕ ꯍꯥꯏꯔꯒ, ꯃꯥꯗꯤ ꯑꯩꯅ ꯉꯥꯡꯕꯁꯦ ꯐꯠꯇꯅ ꯑꯗꯨꯝ ꯈꯜꯂꯤꯅꯦ꯫ ꯃꯁꯤꯅꯅꯤ ꯏꯃꯥꯅ ꯅꯍꯥꯟꯅ ꯏꯈꯨꯠ ꯆꯥꯕ ꯏꯃꯧ ꯊꯤꯒꯦ, ꯊꯤꯒꯦ ꯍꯥꯏꯗꯅ ꯍꯥꯏꯈ꯭ꯔꯤꯕꯗꯣ ꯍꯧꯖꯤꯛꯇꯤ ꯀꯔꯤ ꯁꯥꯔꯦꯁꯦ? ꯑꯁ, ꯌꯥꯔꯦꯕ꯫ ꯏꯃꯥꯒꯤ ꯏꯁꯧꯁꯤꯁꯨꯕ ꯑꯣꯟꯊꯣꯛꯄꯅꯤ꯫ ꯅꯣꯡ ꯍꯦꯛ ꯉꯥꯟꯕꯒ ꯀꯔꯤꯅꯣ ꯈꯪꯗꯦ꯫ ꯇꯣ, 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 ꯇꯣ꯫ ꯌꯦꯡꯉꯨꯅꯦ ꯇꯧꯔꯤꯁꯤꯁꯦ꯫ ꯃꯃꯥ, ꯑꯩꯅ ꯉꯥꯡꯕ ꯋꯥꯗ ꯐꯥꯎꯕ ꯅꯪ ꯇꯥꯅꯤꯡꯗ꯭ꯔꯕꯅꯦꯕ, ꯍꯥ? ꯅꯨꯄꯤ ꯑꯁꯦ ꯍꯦꯛ ꯂꯥꯛꯄꯗꯒꯤ ꯅꯪ ꯏꯃꯥꯅ ꯉꯥꯡꯕꯒꯁꯦ ꯆꯤꯟꯊꯛꯇꯒ ꯈꯨꯝꯃꯕꯅꯦꯕ, ꯍꯥ? ꯑꯩꯗꯤ ꯄꯨꯡꯂꯣꯏ ꯂꯣꯏꯔꯦ, ꯂꯣꯏꯔꯦ ꯍꯥꯏꯔꯤꯕꯁꯤꯅꯤ꯫ ꯏꯆꯥ ꯅꯨꯄꯥ ꯑꯃꯈꯛ ꯌꯥꯎꯖꯕꯁꯦ ꯃꯁꯤꯒꯤ ꯇꯧ ꯉꯝꯕꯤ ꯅꯨꯄꯤ ꯑꯁꯤꯅ ꯄꯨꯡꯁꯨꯝ ꯍꯦꯛ ꯁꯨꯝꯃꯤꯗꯀꯣ꯫ ꯍꯩꯗꯀꯣ, ꯍꯩꯗꯀꯣ꯫ ꯀꯔꯤ ꯀꯔꯝꯅ ꯑꯁꯨꯛ ꯂꯥꯏꯅ ꯑꯩꯒꯤ ꯏꯆꯥ ꯑꯁꯤꯕꯨ ꯐꯥꯔꯤꯕꯅꯣ ꯈꯪꯖꯗ꯭ꯔꯦꯕ ꯑꯩ꯫ ꯑꯁ, ꯏꯃꯥ, ꯌꯥꯔꯦ ꯍꯥꯏꯕꯅꯦ꯫ ꯌꯥꯔꯦꯕ ꯏꯃꯥ ꯅꯪꯕꯣ꯫ ꯅꯠꯇꯦ, ꯌꯨꯝꯁꯤꯗ ꯁꯨꯃꯥꯏꯅ ꯁꯨꯝ ꯇꯧꯔꯒ ꯂꯩꯔꯕꯅꯤꯅ ꯑꯩ ꯀꯃꯥꯏꯅ ꯌꯨꯝꯗ ꯂꯩꯅꯤꯡꯗꯣꯏꯅꯣ? ꯑꯗꯨꯒꯤꯁꯨ ꯃꯊꯛꯇ ꯊꯝꯕꯥꯜꯁꯨ ꯏꯃꯥꯅ ꯉꯥꯡꯃꯟꯗꯅ ꯃꯥꯁꯨ ꯈꯥꯡꯕ ꯋꯥꯔꯕꯅꯦ꯫ ꯀꯔꯤ? ꯑꯩꯅ ꯀꯔꯤ ꯉꯥꯡꯂꯗꯅ? ꯍꯥ? ꯍꯥꯏ, ꯇꯧꯅꯨ, ꯇꯧꯅꯨ꯫ ꯑꯩꯅ ꯉꯥꯡꯂꯤꯕꯗꯣ ꯃꯥꯒꯤ ꯃꯔꯝ ꯆꯠꯇꯨꯅꯅꯤꯅꯦ꯫ ꯏꯃꯥꯒꯤ ꯏꯕꯨꯡꯉꯣ, ꯃꯤꯒꯤ ꯃꯃꯥꯡꯗ ꯏꯃꯥ ꯌꯥꯝꯅ ꯏꯀꯥꯏꯖꯩ꯫ ꯑꯗꯨꯝꯅꯅꯦ, ꯅꯨꯄꯤꯒꯤ ꯃꯤꯆꯪꯒ ꯆꯪꯗꯅ ꯇꯧꯅꯨꯀꯣ ꯏꯕꯨꯡꯉꯣ꯫ ꯑꯁ, ꯄꯦꯜꯂꯕꯅꯦ ꯑꯩꯈꯣꯏ ꯏꯃꯥꯁꯤꯗꯤꯀꯣ꯫ ꯑꯣ, ꯉꯥꯡꯍꯧꯔꯣ, ꯉꯥꯡꯍꯧꯔꯣ, ꯉꯥꯡꯍꯧꯔꯣꯀꯣ ꯏꯃꯥ ꯅꯪ꯫ ꯑꯩ ꯅꯪꯒ ꯉꯥꯡꯅꯖꯕ ꯉꯝꯖꯄꯣꯠ ꯅꯠꯇꯦ꯫ ꯑꯩ ꯏꯔꯨ ꯃꯥꯏꯊꯖꯔꯨꯈꯤꯒꯦ꯫ ꯑꯁꯤ ꯍꯥꯏꯔꯝꯂꯒ ꯃꯥꯂꯪ ꯆꯠꯈꯤꯔꯝꯃꯤ꯫ ꯁꯤꯡꯒꯥꯔꯩꯗꯤ ꯃꯊꯃꯣꯏ ꯑꯗꯨ ꯆꯥꯛꯄ ꯍꯥꯏꯕꯗꯨ ꯑꯣꯏꯔꯝꯃꯤ꯫ ꯑꯁꯨꯝꯅ ꯁꯤꯡꯒꯥꯔꯩꯅ ꯃꯃꯧꯕꯨ ꯑꯗꯨꯛꯀꯤ ꯃꯇꯤꯛ ꯄꯥꯝꯂꯝꯗꯦ ꯑꯃꯗꯤ ꯅꯨꯡꯁꯤꯔꯝꯗꯦ꯫ ꯑꯗꯨꯕꯨ ꯊꯝꯕꯥꯜ ꯁꯅꯥꯅꯗꯤ ꯅꯣꯡꯃꯇ ꯃꯅꯦꯝꯒꯤ ꯆꯤꯟꯊꯛꯇ ꯈꯨꯝꯕ ꯇꯧꯔꯝꯗꯦ꯫ ꯃꯥꯒꯤ ꯍꯥꯏꯕꯕꯨ ꯌꯨꯝꯒꯤ ꯃꯧ ꯑꯃ ꯑꯣꯏꯕꯒꯤ ꯇꯧꯐꯝ ꯊꯣꯛꯄ ꯊꯕꯛ ꯅꯤꯡꯊꯤꯅ ꯇꯧꯗꯨꯅ ꯂꯩꯔꯝꯃꯤ꯫ ꯑꯁꯨꯝꯅ ꯑꯁꯨꯝ ꯍꯧꯈꯤꯕꯅ ꯁꯤꯡꯒꯥꯔꯩ ꯃꯁꯥꯗꯣ ꯌꯥꯝꯅ ꯀꯟꯅ ꯉꯝꯗꯗꯨꯅ ꯂꯩꯔꯝꯃꯤ꯫ ꯊꯝꯕꯥꯜ ꯁꯅꯥꯅ ꯆꯪꯗꯨꯅ ꯃꯅꯦꯝꯕꯨ ꯁꯦꯕꯥ ꯇꯧꯒꯦ ꯍꯥꯏꯅ ꯇꯧꯔꯝꯃꯤ, ꯑꯗꯨꯕꯨ ꯃꯅꯦꯝꯅ ꯌꯥꯔꯝꯗꯦ꯫ "ꯏꯁ, ꯀꯝꯗꯧꯅꯤ ꯑꯩꯗꯤ? ꯏꯃꯥꯁꯦ ꯑꯩꯅ ꯁꯦꯝ ꯁꯥꯗꯨꯅ ꯄꯤꯕ ꯆꯥꯛ ꯏꯟꯁꯥꯡꯁꯨ ꯑꯃꯠꯇ ꯆꯥꯎ ꯍꯥꯏꯕ ꯌꯥꯗꯦ꯫ ꯆꯥꯗ꯭ꯔꯕꯅꯤꯅ ꯃꯁꯥ ꯑꯁꯤꯁꯨ ꯅꯣꯡꯃ ꯅꯣꯡꯃꯒꯤ ꯁꯨꯝ ꯁꯣꯟꯖꯜꯂꯛꯏ꯫ ꯅꯠꯇꯦ, ꯑꯩꯕꯨ ꯃꯈꯣꯏ ꯇꯥꯗꯅꯒ ꯅꯨꯡꯇꯤꯒꯤ ꯊꯕꯛ ꯆꯠꯊꯣꯛꯄꯒ ꯏꯃꯥꯁꯦ ꯑꯁꯨꯝꯅ ꯁꯨꯝ ꯊꯝꯂꯕꯗꯤ ꯁꯣꯏꯗꯅ ꯑꯅꯥꯕ ꯍꯦꯟꯖꯤꯟꯕ ꯇꯥꯔꯦ꯫ ꯑꯩ ꯀꯔꯤ ꯎꯄꯥꯏ ꯇꯧꯒꯅꯤ?" ꯑꯁꯨꯝꯅ ꯊꯝꯕꯥꯜ ꯁꯅꯥꯅ ꯈꯜꯂꯤꯉꯩꯗ ꯁꯤꯡꯒꯥꯔꯩ ꯅꯥꯔꯦ ꯇꯥꯕꯗ ꯇꯥꯊꯣꯠꯁꯨ ꯑꯅꯥꯕ ꯍꯪꯕ ꯂꯥꯛꯂꯝꯃꯤ꯫ ꯇꯥꯊꯣꯠ ꯎꯕꯗ ꯊꯝꯕꯥꯜ ꯁꯅꯥ ꯍꯔꯥꯎꯅ ꯀꯧꯁꯤꯜꯂꯛꯂꯝꯃꯤ꯫ "ꯍꯩꯃꯥ, ꯏꯗꯣꯝꯆꯥ, ꯀꯔꯣꯝꯗꯒꯤꯅꯣ? ꯍꯦꯛꯇ ꯆꯪꯕꯤꯔꯛꯑꯣ꯫ ꯑꯩꯁꯨ ꯏꯗꯣꯝꯆꯥꯒꯤ ꯃꯅꯥꯛꯇ ꯂꯥꯛꯀꯦ ꯍꯥꯏꯗꯨꯅ ꯈꯜꯂꯝꯂꯤꯕꯅꯤ꯫" "ꯑꯣꯅꯦ, ꯑꯩꯁꯨ ꯅꯃꯥ ꯅꯥꯔꯦ ꯍꯥꯏꯕꯁꯦ ꯇꯥꯕꯨꯗꯤ ꯇꯥꯔꯕ꯫ ꯑꯗ ꯑꯩꯁꯨ ꯅꯍꯥꯟꯗꯒꯤ ꯈ꯭ꯋꯥꯡꯁꯦ ꯅꯥꯗꯅ ꯆꯠꯄ ꯀꯤꯗꯅ ꯆꯠꯇ꯭ꯔꯕ꯫ ꯑꯗ ꯉꯁꯤꯁꯦ ꯈꯔ ꯅꯨꯡꯉꯥꯏꯔꯦ ꯍꯥꯏꯗꯅ ꯍꯦꯛꯇ ꯂꯥꯛꯑꯕꯅꯤ꯫ ꯅꯠꯇꯦ, ꯅꯃꯥꯕꯨ ꯀꯌꯥꯝ ꯀꯟꯅ ꯉꯝꯗꯕꯅꯣ? ꯀꯔꯣꯝꯗ ꯂꯩꯒꯦꯅꯦ?" "ꯏꯗꯣꯝꯆꯥ, ꯑꯩꯁꯨ ꯈꯪꯗꯦ꯫ ꯑꯩꯉꯣꯟꯗꯁꯨ ꯐꯖꯅ ꯅꯤꯡꯊꯤꯅ ꯍꯥꯏꯗꯦ꯫ ꯏꯗꯣꯝꯆꯥ ꯂꯥꯛꯏꯉꯩꯁꯤꯗ ꯈꯔ ꯑꯝꯇ ꯍꯪꯕꯤꯔꯝꯃꯨ꯫" "ꯑꯦ, ꯀꯔꯤꯅꯣꯅꯦ ꯍꯥꯏꯔꯤꯁꯤꯕꯣ? ꯅꯠꯇꯦ ꯏꯕꯦꯝꯃ, ꯅꯪꯕꯨ ꯅꯅꯦꯝꯅ ꯅꯥꯔꯒ ꯀꯔꯤ ꯑꯣꯏꯅ ꯅꯥꯕꯅꯣ ꯍꯥꯏꯕꯁꯨ ꯈꯪꯗꯦ ꯍꯥꯏꯔꯤꯕꯁꯤꯕꯨ? ꯅꯠꯇꯦ, ꯅꯪꯕꯨ ꯐꯖꯅ ꯍꯪꯕ ꯌꯥꯗꯕ꯭ꯔꯥꯃꯤ?" "ꯏꯗꯣꯝꯆꯥ, ꯏꯗꯣꯝꯆꯥꯅ ꯍꯦꯟꯅ ꯈꯪꯂꯤꯕꯗꯨꯅꯤ꯫ ꯏꯃꯥꯒꯤꯗꯤ ꯑꯩꯕꯨ ꯌꯥꯅꯤꯡꯕ ꯅꯠꯇꯕꯅꯤꯅ ꯑꯩꯉꯣꯟꯗ ꯋꯥ ꯑꯃ ꯐꯥꯎꯕ ꯍꯥꯏꯌꯨ ꯌꯥꯗꯦ꯫ ꯑꯩꯅ ꯊꯣꯡꯕ ꯊꯥꯛꯄ ꯐꯥꯎꯕ ꯍꯧꯖꯤꯛꯇꯤ ꯀꯔꯤꯃꯠꯇ ꯆꯥꯗ꯭ꯔꯦ꯫ ꯀꯔꯤꯅꯣ ꯍꯥꯏꯕꯁꯨ ꯑꯩ ꯈꯪꯗ꯭ꯔꯦ꯫ ꯃꯈꯣꯏ ꯇꯥꯗꯁꯨ ꯃꯊꯥ ꯁꯥꯔꯕꯅꯤ, ꯑꯗꯨꯕꯨ ꯊꯕꯛ ꯆꯠꯇꯕ ꯌꯥꯗꯕꯒꯤ ꯆꯠꯂꯕꯅꯤ꯫ ꯃꯈꯣꯏ ꯇꯥꯗꯅ ꯑꯣꯏꯅ ꯊꯣꯡ ꯊꯥꯛꯂꯒ ꯄꯤꯔ ꯐꯥꯎꯕꯗ ꯆꯥꯎ ꯍꯥꯏꯕꯁꯨ ꯌꯥꯗꯦ꯫ ꯑꯩ ꯀꯩꯗꯧꯗꯣꯏꯅꯣ ꯈꯪꯗꯗꯨꯅ ꯃꯊꯥ ꯁꯥꯅ ꯂꯩꯔꯝꯃꯤꯅꯤ ꯏꯗꯣꯝꯆꯥ꯫" "ꯏꯁ, ꯀꯝꯗꯧꯅꯤ ꯁꯤꯗꯤ? ꯂꯨꯗꯧꯔꯤꯗ꯫ ꯐꯔꯦ, ꯐꯔꯦ, ꯑꯩ ꯑꯃꯨꯛꯇ ꯍꯪꯂꯨꯈꯤꯒꯦ꯫ ꯅꯠꯇꯦ, ꯀꯗꯣꯝꯗ ꯂꯩꯈꯤꯒꯦ ꯏꯆꯦꯕꯣ?" "ꯐꯃꯨꯡꯗ ꯍꯤꯞꯄꯤꯌꯦ꯫ ꯂꯥꯛꯑꯣ, ꯆꯪꯕꯤꯔꯣ ꯏꯗꯣꯝꯆꯥ꯫" "ꯍꯣꯏ, ꯍꯣꯏ꯫ ꯑꯣ, ꯏꯆꯦ꯫ ꯏꯆꯦ ꯏꯕꯦꯝꯃ, ꯑꯩ ꯂꯥꯛꯆꯔꯤꯌꯦ꯫" ꯁꯤꯡꯒꯥꯔꯩ ꯇꯥꯊꯣꯠꯀꯤ ꯃꯈꯣꯜ ꯇꯥꯕꯗ ꯁꯣꯜꯂꯤ ꯁꯣꯜꯂꯤ ꯍꯧꯒꯠꯂꯛꯏ꯫ "ꯇꯥꯊꯣꯠ, ꯅꯪ ꯂꯥꯛꯏꯕꯔꯥ? ꯐꯔꯦ, ꯐꯔꯦ꯫ ꯅꯪꯕꯨ ꯈꯔ ꯈꯔ ꯂꯥꯛꯎꯅꯦ꯫ ꯅꯠꯇ꯭ꯔꯕꯗꯤ ꯋꯥꯈꯜꯁꯦ ꯄꯪꯄꯤꯛꯇ ꯄꯤꯛꯁꯟꯕꯗꯧꯅ ꯇꯧꯏꯅꯦ ꯑꯩꯕꯣ꯫ ꯏꯆꯦ, ꯍꯧꯒꯠꯇ꯭ꯔꯕꯁꯨ ꯌꯥꯕꯗꯨꯗ꯫ ꯐꯝꯃꯣ, ꯐꯝꯃꯣ꯫ ꯅꯁꯥꯗꯣ ꯌꯥꯝꯅ ꯁꯣꯟꯅꯁꯨ ꯎꯔꯦ꯫ ꯑꯗꯨꯝ ꯐꯝꯃꯣ꯫ ꯅꯠꯇꯦ, ꯏꯆꯦꯕꯨ ꯀꯔꯤ ꯑꯣꯏꯅ ꯉꯝꯗꯕꯅꯣ? ꯀꯔꯤ ꯀꯝꯗꯧꯅ ꯅꯥꯕꯅꯣ ꯏꯆꯦ? ꯑꯣꯟꯊꯣꯛꯅ ꯁꯣꯟꯅ ꯎꯔꯦ ꯍꯥꯏꯃꯤ꯫ ꯈꯪꯗ꯭ꯔꯦꯗ ꯇꯥꯊꯣꯠ ꯏꯕꯦꯝꯃ꯫ ꯌꯨꯝꯁꯤꯗ ꯂꯩꯔꯤꯕ ꯃꯤꯁꯤꯡꯁꯦ ꯃꯁꯤꯅ ꯐꯠꯇ꯭ꯔꯕꯅꯤꯅꯅꯦ, ꯑꯩꯒꯤ ꯍꯛꯆꯥꯡꯁꯤꯁꯨ ꯐꯠꯇ꯭ꯔꯦꯗꯅ ꯍꯧꯖꯤꯛꯇꯤ꯫ ꯌꯦꯡꯉꯣ, ꯂꯥꯏꯋꯥ ꯇꯤꯟꯋꯥ ꯃꯌꯥꯝ ꯑꯃ ꯇꯧꯕ ꯃꯤꯒ ꯁꯪꯒ ꯇꯧꯕ ꯏꯃꯧ ꯑꯃ ꯐꯪꯖꯔꯕꯅꯤꯅ, ꯍꯧꯖꯤꯛꯇꯤ ꯑꯩ ꯍꯥꯠꯅꯕ ꯊꯨꯅ ꯁꯤꯅꯅꯕ ꯂꯥꯏꯋꯥ ꯇꯧꯁꯤꯜꯂꯛꯇꯅ, ꯂꯥꯏꯑꯣꯡ ꯈꯪꯗꯕ ꯂꯥꯏꯅꯥꯅ ꯅꯥꯔꯦꯗꯅ ꯍꯧꯖꯤꯛꯇꯤ ꯑꯩ꯫ ꯃꯈꯣꯏ ꯄꯦꯜꯂꯝꯂꯅꯤ, ꯄꯦꯜꯂꯝꯂꯅꯤ ꯍꯥꯏꯁꯤꯅꯤ꯫ ꯑꯦ, ꯀꯔꯤ ꯋꯥꯅꯣ ꯍꯥꯏꯔꯤꯁꯤꯕꯨ ꯏꯆꯦ ꯏꯕꯦꯝꯃ? ꯅꯃꯧꯃꯛꯅꯕꯣ? ꯃꯥꯗꯤ ꯀꯗꯥꯏꯗꯒꯤ ꯀꯅꯥꯒ ꯂꯣꯏꯅꯔꯤꯕ? ꯑꯣ, ꯑꯩꯈꯣꯏ ꯂꯩꯀꯥꯏꯒꯤ ꯑꯃꯥꯏꯕ ꯁꯥꯕ ꯇꯥ ꯏꯕꯣꯍꯜꯗꯣ, ꯃꯗꯨꯒ ꯇꯥꯟꯅꯗꯨꯅ ꯑꯩꯕꯨ ꯍꯥꯠꯅꯕ ꯊꯧꯔꯥꯡ ꯇꯧꯔꯤꯕꯅꯤꯅꯦ꯫ ꯑꯩ ꯃꯤꯠꯃꯛꯅ ꯎꯔꯕꯅꯦ, ꯎꯔꯕ꯫ ꯑꯗꯨꯒꯁꯨ ꯃꯥꯅ ꯊꯣꯡꯕ ꯆꯥꯛ ꯏꯟꯁꯥꯡ ꯆꯥꯎꯀ ꯀꯥꯏꯗꯅ꯫ ꯏꯁ, ꯏꯃꯥꯏ ꯄꯦꯝꯃ, ꯏꯃꯥꯏ ꯄꯦꯝꯃ, ꯑꯣꯟꯊꯣꯛꯄꯅꯤꯗꯀꯣ꯫ ꯏꯁ, ꯉꯝꯈ꯭ꯔꯦ, ꯉꯝꯈ꯭ꯔꯦ ꯑꯣꯟꯊꯣꯛꯅꯁꯨ ꯍꯧꯖꯤꯛ ꯃꯇꯝꯒꯤ ꯃꯧꯁꯤꯡꯁꯦ꯫ ꯑꯩꯗꯤ ꯑꯗꯨꯝꯅꯕꯨ ꯈꯟꯕꯨ ꯈꯜꯂꯨꯗꯦꯅꯦ꯫ ꯑꯗꯣ ꯏꯆꯦ, ꯑꯩ ꯂꯥꯛꯂꯤꯉꯩꯁꯤꯗ ꯀꯔꯤ ꯇꯧꯖꯔꯝꯃꯨꯒꯦ? ꯇꯥꯊꯣꯠ ꯏꯕꯦꯝꯃ, ꯑꯩ ꯀꯔꯤꯅꯣ ꯆꯥꯕ ꯌꯥꯕ ꯑꯃꯠꯇ ꯁꯦꯝꯂꯝꯃꯨ꯫ ꯀꯨꯏꯔꯦ ꯏꯌꯥꯁꯤꯗ ꯀꯔꯤꯁꯨ ꯇꯪꯂꯛꯇꯕ꯫ ꯑꯩꯅ ꯉꯝꯗꯨꯅ ꯍꯧꯒꯠꯂꯒ ꯆꯥꯅꯤ ꯍꯥꯏꯕꯁꯨ ꯂꯩꯇꯦ꯫ ꯅꯪ ꯂꯥꯛꯏꯉꯩꯁꯤꯗ ꯑꯃꯨꯛꯇ ꯌꯦꯡꯕꯤꯔꯝꯃꯨ ꯏꯆꯦꯗ꯫ ꯍꯣꯏ, ꯍꯣꯏ, ꯏꯆꯦ, ꯑꯩ ꯌꯦꯡꯂꯨꯈꯤꯒꯦ꯫ ꯑꯁꯨꯝꯅ ꯇꯥꯊꯣꯠꯅ ꯊꯝꯕꯥꯜꯗ ꯊꯣꯛꯂꯛꯇꯨꯅ ꯇꯝꯂꯝꯃꯤ꯫ ꯊꯝꯕꯥꯜ ꯋꯥꯈꯜꯗ ꯌꯥꯝꯅ ꯅꯨꯡꯉꯥꯏꯖꯔꯝꯗꯦ ꯑꯃꯗꯤ ꯊꯝꯕꯥꯜꯅ ꯅꯨꯡꯉꯥꯏꯇ꯭ꯔꯤꯕ ꯑꯗꯨ ꯇꯥꯊꯣꯠ ꯃꯥꯁꯨ ꯈꯪꯂꯝꯃꯤ꯫ ꯑꯗꯨꯅ ꯃꯈꯣꯏ ꯑꯅꯤꯅ ꯋꯥ ꯇꯥꯅꯔꯝꯃꯤ꯫ ꯍꯥꯏ ꯊꯝꯕꯥꯜ, ꯁꯣ ꯁꯣ, ꯅꯪꯅ ꯅꯃꯥꯒꯤꯅꯤ ꯍꯥꯏꯅ ꯊꯝꯕ ꯆꯥꯛꯇꯣ ꯁꯥꯔꯝꯈꯤꯒꯗ꯭ꯔꯥ? ꯄꯨꯊꯣꯔꯛꯎ, ꯑꯩ ꯈꯔ ꯄꯤꯖꯔꯝꯒꯦ꯫ ꯍꯣꯏ ꯏꯗꯣꯝꯆꯥ, ꯁꯥꯔꯝꯈꯤꯅꯤ꯫ ꯏꯃꯥ ꯆꯥꯗꯕꯅꯤꯅ ꯑꯩꯁꯨ ꯆꯥꯗ꯭ꯔꯤ꯫ ꯏꯃꯥꯅ ꯊꯦꯡꯗ ꯊꯦꯡꯂꯐꯥꯎ ꯆꯥꯎ ꯌꯥꯔꯛꯇ꯭ꯔꯕꯗꯤ ꯑꯩꯁꯨ ꯈꯔꯗꯤ ꯍꯦꯛ ꯍꯦꯛ ꯆꯥꯏ꯫ ꯑꯗꯨꯕꯨ ꯉꯁꯤꯗꯤ ꯑꯩꯁꯨ ꯆꯥꯗ꯭ꯔꯤ꯫ ꯏꯃꯥꯒꯤ ꯄꯨꯔꯛꯂꯒꯦ ꯑꯩ꯫ ꯏꯗꯣꯝꯆꯥ ꯉꯥꯏꯍꯥꯛꯇ ꯉꯥꯏꯕꯤꯔꯝꯃꯨ꯫ ꯑꯁꯤ ꯍꯥꯏꯗꯨꯅ ꯊꯝꯕꯥꯜ ꯁꯅꯥꯅ ꯍꯥꯊꯨ ꯍꯥꯊꯨ ꯆꯥꯛꯁꯪꯗ ꯆꯦꯟꯁꯤꯟꯈꯤꯔꯝꯃꯤ꯫ ꯑꯣ, ꯀꯌꯥꯗ ꯇꯁꯦꯡ ꯇꯁꯦꯡꯈ꯭ꯔꯕ ꯌꯨꯝꯒꯤ ꯃꯧꯅꯣ? ꯃꯁꯤꯗꯕꯨ ꯑꯩꯈꯣꯏꯒꯤ ꯏꯆꯦ ꯏꯕꯦꯝꯃꯁꯤꯅ ꯃꯃꯧ ꯑꯁꯤꯕꯨ ꯀꯌꯥꯗ ꯂꯥꯟꯅ ꯎꯕꯤꯔꯤꯕ? ꯏꯁꯣꯔꯒꯨꯝꯅ ꯁꯦꯡꯂꯕ ꯃꯥꯒꯤ ꯊꯃꯣꯏꯁꯤꯗ ꯀꯔꯤꯒꯨꯝꯕ ꯑꯃꯣꯠꯄ ꯑꯃꯠꯇ ꯂꯩꯇꯦ ꯍꯥꯏꯕꯁꯤ ꯏꯆꯦꯁꯦ ꯈꯪꯗ꯭ꯔꯕ ꯃꯥꯜꯂꯦ꯫ ꯐꯔꯦ, ꯑꯩꯅ ꯈꯪꯍꯟꯕꯤꯕ ꯍꯥꯏꯕꯗꯨꯅꯤ꯫ ꯑꯐꯕ ꯃꯤꯕꯨ ꯀꯌꯥꯝ ꯀꯨꯏꯅ ꯂꯣꯠꯇꯨꯅ ꯊꯝꯕ ꯉꯝꯒꯅꯤ? ꯃꯩꯕꯨ ꯐꯤꯅ ꯀꯌꯥꯝ ꯀꯨꯏꯅ ꯀꯨꯞꯇꯨꯅ ꯊꯝꯕ ꯉꯝꯒꯅꯤ? ꯊꯝꯕꯥꯜ ꯁꯅꯥ ꯆꯥꯛꯁꯪꯗꯒꯤ ꯅꯤꯡꯊꯤꯅ ꯁꯦꯝꯂꯕ ꯆꯥꯛꯂꯨꯛ ꯑꯃ ꯄꯨꯊꯣꯔꯛꯇꯨꯅ ꯇꯥꯊꯣꯠꯇ ꯄꯤꯔꯝꯃꯤ꯫ ꯏꯗꯣꯝꯆꯥ, ꯁꯦ, ꯁꯤꯗ ꯂꯩꯔꯦ꯫ ꯀꯗꯥꯏ ꯀꯗꯥꯏ? ꯄꯤꯔꯛꯑꯣ, ꯄꯤꯔꯛꯑꯣ꯫ ꯁꯤꯗ ꯄꯤꯔꯛꯑꯣꯁꯦ, ꯑꯩ ꯄꯤꯔꯨꯔꯒꯦ꯫ ꯑꯁꯤ ꯍꯥꯏꯗꯨꯅ ꯊꯝꯕꯥꯜ ꯁꯅꯥꯗꯒꯤ ꯆꯥꯛꯂꯨꯛ ꯑꯗꯨ ꯂꯧꯗꯨꯅ ꯁꯤꯡꯒꯥꯔꯩꯒꯤ ꯃꯅꯥꯛꯇ ꯄꯨꯁꯤꯟꯈꯤꯔꯝꯃꯤ꯫ ꯑꯁꯨꯝꯅ ꯅꯨꯃꯤꯠ ꯑꯗꯨ ꯇꯥꯊꯣꯠꯅ ꯆꯥꯛ ꯄꯤꯖꯔꯒ ꯁꯤꯡꯒꯥꯔꯩ ꯃꯄꯨꯛꯅꯤꯡ ꯄꯦꯟꯅ ꯆꯥꯖꯔꯝꯃꯤ꯫ ꯑꯁꯨꯝꯅ ꯑꯁꯨꯝ ꯇꯥꯊꯣꯠꯅ ꯍꯦꯛ ꯍꯦꯛ ꯂꯥꯛꯇꯨꯅ ꯊꯝꯕꯥꯜ ꯁꯅꯥꯅ ꯊꯣꯡꯕ ꯆꯥꯛ ꯏꯟꯁꯥꯡ ꯑꯗꯨ ꯄꯤꯖꯔꯝꯃꯤ꯫ ꯑꯗꯨꯕꯨ ꯇꯥꯊꯣꯠꯅ ꯇꯣꯏꯅ ꯂꯥꯛꯂꯝꯕ ꯑꯗꯣ ꯅꯨꯃꯤꯠ ꯅꯤꯅꯤ ꯁꯨꯅ ꯂꯥꯛꯇꯕ ꯑꯗꯨꯗꯒꯤ ꯁꯤꯡꯒꯥꯔꯩ ꯃꯁꯥꯗꯨ ꯀꯜꯂꯝꯕꯗꯒꯤ ꯑꯃꯨꯛ ꯈꯪꯁꯣꯟ ꯁꯣꯟꯊꯈꯤꯔꯝꯃꯤ꯫ ꯏꯁ, ꯀꯔꯤꯅꯣ ꯇꯥꯊꯣꯠꯁꯤꯕꯣ? ꯉꯁꯤ ꯅꯤꯅꯤ ꯍꯨꯝꯅꯤ ꯁꯨꯔꯦ ꯂꯥꯛꯇꯕ ꯑꯩꯒꯤ ꯅꯥꯛꯇ꯫ ꯑꯩ ꯆꯥꯛꯁꯨ ꯂꯥꯝꯕꯅ ꯏꯁꯥꯁꯦ ꯀꯔꯤꯅꯣ ꯑꯃ ꯇꯧꯔꯦ꯫ ꯍꯛꯆꯥꯡ ꯑꯁꯤꯁꯨ ꯁꯣꯟꯕꯅ ꯂꯣꯏꯔꯦ꯫ ꯑꯩꯒꯤ ꯅꯥꯛꯁꯤꯗ ꯏꯁꯤꯡꯁꯨ ꯂꯩꯕ ꯎꯗꯦ꯫ ꯑꯩꯕꯨ ꯏꯁꯤꯡ ꯊꯛꯅꯤꯡꯈ꯭ꯔꯦꯗ ꯑꯣꯟꯊꯣꯛꯅ꯫ ꯑꯩꯒꯤ ꯅꯥꯛꯇ ꯀꯅꯥ ꯑꯃꯠꯇꯁꯨ ꯆꯪꯂꯛꯈꯤꯗ꯭ꯔꯦ꯫ ꯇꯥꯊꯣꯠꯇꯨꯁꯨ ꯇꯜꯂꯕ꯭ꯔꯥ ꯈꯪꯗ꯭ꯔꯦ, ꯂꯥꯛꯈꯤꯗ꯭ꯔꯦ꯫ ꯑꯣ, ꯋꯥꯔꯦꯗ ꯑꯩꯗꯤ꯫ ꯏꯁꯤꯡꯁꯨ ꯈꯧꯔꯥꯡꯕꯅ ꯂꯣꯏꯔꯦ꯫ ꯑꯁꯨꯝꯅ ꯁꯤꯡꯒꯥꯔꯩꯅ ꯋꯥꯅ ꯃꯥꯒꯤ ꯐꯃꯨꯡ ꯑꯗꯨꯗ ꯍꯤꯞꯇꯨꯅ ꯁꯣꯜꯂꯤꯕ ꯑꯗꯣ ꯃꯃꯧ ꯊꯝꯕꯥꯜ ꯁꯅꯥꯅ ꯊꯣꯡ ꯃꯔꯨꯝꯗ ꯂꯦꯞꯇꯨꯅ ꯇꯥꯔꯝꯃꯤ꯫ ꯑꯗꯨꯕꯨ ꯊꯝꯕꯥꯜ ꯁꯅꯥ ꯆꯪꯕꯗꯤ ꯉꯝꯂꯝꯗꯦ꯫ ꯆꯪꯂꯨꯔꯒꯅ ꯃꯥꯕꯨ ꯇꯥꯊꯤ ꯇꯥꯊꯤ ꯍꯥꯟꯅꯒꯤ ꯃꯇꯧꯒꯨꯝ ꯆꯩꯔꯛꯀꯗ꯭ꯔꯥ ꯈꯟꯗꯨꯅ ꯂꯣꯟꯅ ꯃꯅꯦꯝꯕꯨ ꯌꯦꯡꯗꯨꯅ ꯂꯩꯔꯝꯃꯤ꯫ ꯋꯥꯈ꯭ꯔꯦꯗ ꯏꯁꯥꯁꯦ ꯑꯣꯟꯊꯣꯛꯅ꯫ ꯑꯩꯕꯨ ꯏꯁꯤꯡ ꯈꯨꯌꯥ ꯑꯃꯠꯇ ꯊꯛꯂꯕꯗꯤ ꯀꯌꯥꯗ ꯅꯨꯡꯉꯥꯏꯈ꯭ꯔꯅꯤꯗ꯫ ꯏꯁ꯫ ꯃꯅꯦꯝꯒꯤ ꯃꯇꯧ ꯑꯗꯨ ꯌꯦꯡꯕ ꯉꯝꯗ꯭ꯔꯗꯨꯅ ꯉꯁꯥꯏ ꯃꯈꯩ ꯊꯣꯡꯖꯤꯟ ꯃꯔꯨꯝꯗ ꯂꯦꯞꯇꯨꯅ ꯂꯩꯔꯤꯕ ꯊꯝꯕꯥꯜ ꯁꯅꯥ ꯑꯗꯣ ꯆꯥꯛꯁꯪꯗ ꯆꯦꯟꯁꯤꯟꯈꯤꯗꯨꯅ ꯃꯅꯦꯝꯒꯤ ꯏꯁꯤꯡ ꯂꯧꯕ ꯆꯪꯈꯤꯔꯝꯃꯤ꯫ ꯑꯗꯨꯒ ꯃꯅꯦꯝꯒꯤ ꯃꯅꯥꯛꯇ ꯀꯤꯅ ꯇꯞꯅ ꯇꯞꯅ ꯆꯪꯂꯛꯂꯝꯃꯤ꯫ ꯊꯝꯕꯥꯜ ꯁꯅꯥ ꯇꯞꯅ ꯀꯧꯔꯛꯏ, "ꯏꯃꯥ, ꯏꯁꯤꯡ꯫" ꯏꯃꯥꯒꯤ ꯏꯕꯦꯝꯃ ꯊꯝꯕꯥꯜ, ꯅꯪ ꯏꯃꯥꯒꯤ ꯏꯁꯤꯡ ꯄꯨꯔꯛꯂꯤꯕ꯭ꯔꯥ? ꯀꯔꯤꯒꯤꯅꯣ ꯅꯪꯅ ꯏꯃꯥꯒꯤ ꯅꯥꯛꯇ ꯆꯪꯕ ꯀꯤꯔꯤꯕꯗꯤ? ꯆꯪꯂꯛꯎ ꯂꯥꯛꯑꯣ, ꯏꯃꯥꯒꯤ ꯅꯥꯛꯇ ꯂꯥꯛꯑꯣ꯫" ꯊꯝꯕꯥꯜ ꯁꯅꯥ ꯃꯅꯦꯝꯅ ꯑꯗꯨꯝꯅ ꯍꯥꯏꯔꯛꯄꯗꯨꯅ ꯃꯄꯨꯛꯅꯤꯡ ꯅꯨꯡꯁꯤꯔꯗꯨꯅ ꯃꯃꯤꯠꯇꯒꯤ ꯃꯄꯤ ꯇꯥꯈꯤꯕ ꯈꯪꯍꯧꯔꯝꯗꯦ꯫ "ꯏꯃꯥ, ꯁꯦ, ꯅꯃꯧꯅ ꯄꯨꯖꯔꯛꯂꯤꯕ ꯏꯁꯤꯡꯁꯦ ꯊꯛꯄꯤꯌꯣ ꯏꯃꯥ꯫" ꯁꯤꯡꯒꯥꯔꯩ ꯍꯔꯥꯎꯅ, "ꯀꯗꯥꯏ, ꯀꯗꯥꯏ? ꯏꯃꯥ ꯊꯛꯀꯦ, ꯀꯗꯥꯏ?" ꯃꯃꯧꯗꯒꯤ ꯏꯁꯤꯡ ꯑꯗꯨ ꯂꯧꯗꯨꯅ ꯁꯤꯡꯒꯥꯔꯩ ꯌꯥꯝꯅ ꯈꯧꯔꯥꯡꯅ ꯏꯁꯤꯡ ꯑꯗꯨ ꯊꯛꯂꯝꯃꯤ꯫ ꯏꯁꯤꯡ ꯊꯛꯄ ꯂꯣꯏꯔꯕ ꯇꯨꯡꯗ ꯁꯤꯡꯒꯥꯔꯩꯅ ꯍꯥꯏꯔꯛꯏ, "ꯏꯃꯥꯒꯤ ꯏꯕꯦꯝꯃ, ꯏꯃꯥ ꯄꯦꯜꯂꯦ꯫ ꯅꯪꯅ ꯏꯃꯥꯕꯨ ꯈꯟꯕ, ꯑꯩꯅ ꯅꯪꯕꯨ ꯉꯥꯡꯕ ꯆꯩꯕ ꯀꯌꯥꯔꯛ ꯇꯧꯔꯕꯁꯨ ꯏꯃꯧꯅ ꯁꯨꯡꯁꯥꯎ ꯁꯥꯎꯗꯅ ꯃꯅꯦꯝ ꯑꯩꯒꯤ ꯁꯥꯔꯩꯗ ꯋꯥꯅ ꯈꯥꯡꯖꯔꯕꯤ ꯏꯅꯦꯝꯒꯤ ꯏꯕꯦꯝꯃ, ꯏꯅꯦꯝꯁꯦ ꯉꯁꯤꯗꯤ ꯑꯣꯟꯊꯣꯛꯅ ꯅꯤꯡꯉꯝꯈꯤꯗ꯭ꯔꯦꯗ꯫ ꯑꯩꯅ ꯏꯃꯧꯕꯨ ꯀꯌꯥꯗ ꯐꯠꯇꯅ ꯈꯜꯂꯨꯔꯤꯕ, ꯏꯃꯧꯒꯤ ꯁꯦꯡꯂꯕ ꯊꯃꯣꯏꯕꯨ ꯑꯩꯅ ꯈꯪꯂꯨꯗ꯭ꯔꯦꯅꯦꯍꯦ꯫ ꯉꯁꯤꯗꯤ ꯑꯩꯅ ꯇꯧꯖꯔꯨꯕ ꯐꯠꯇꯕ, ꯋꯥꯈꯜ ꯈꯜꯍꯩꯗꯕ ꯈꯜꯂꯨꯕꯗꯨꯅ ꯑꯋꯥꯕ ꯇꯥꯔꯤꯕ ꯑꯁꯤꯅꯤ꯫" "ꯏꯃꯥ, ꯑꯗꯨꯝꯅ ꯍꯥꯏꯕꯤꯒꯅꯨ꯫ ꯅꯃꯧꯅ ꯑꯁꯣꯏꯕ ꯇꯧꯕ ꯃꯇꯝꯗ ꯏꯃꯥꯅ ꯁꯦꯝꯗꯣꯛꯇꯅ ꯀꯅꯥꯅ ꯁꯦꯝꯗꯣꯛꯄꯤꯒꯅꯤ? ꯏꯃꯥꯅ ꯍꯥꯏꯔꯤꯕ ꯄꯨꯝꯅꯃꯛ ꯅꯃꯧꯗꯤ ꯂꯥꯟꯅ ꯑꯃꯠꯇ ꯎꯖꯗꯦ꯫ ꯑꯩꯕꯨ ꯐꯅꯅꯕ ꯇꯥꯛꯄꯤꯕꯅꯤ ꯍꯥꯏꯗꯨꯅ ꯈꯟꯖꯩꯌꯦ ꯏꯃꯥ꯫" "ꯑꯣ, ꯀꯌꯥꯗ ꯄꯨꯛꯆꯦꯜ ꯆꯥꯎꯈ꯭ꯔꯕ ꯑꯩꯒꯤ ꯏꯃꯧꯅꯣ꯫ ꯅꯪꯕꯨ ꯑꯩꯒꯤ ꯏꯃꯧ ꯑꯣꯏꯅ ꯐꯪꯖꯕꯁꯦ ꯑꯩꯁꯦ ꯂꯥꯏꯕꯛ ꯌꯥꯝꯅ ꯐꯕ ꯃꯤꯁꯛ ꯍꯥꯏꯕꯗꯣ ꯑꯣꯏꯔꯦ꯫ ꯏꯃꯥꯒꯤ ꯏꯕꯦꯝꯃ, ꯅꯪ ꯏꯃꯥꯕꯨ ꯋꯥꯔꯧꯒꯅꯨꯀꯣ꯫" "ꯏꯃꯥ, ꯑꯗꯨꯝꯅ ꯇꯥꯛꯄꯤꯒꯅꯨ꯫ ꯑꯗꯨꯒꯤ ꯁꯔꯨꯛꯄꯨꯗꯤ ꯏꯃꯥ, ꯏꯃꯥ ꯀꯔꯤ ꯆꯥꯅꯤꯡꯒꯦ? ꯅꯃꯧ ꯂꯥꯡꯖꯒꯦ ꯏꯃꯥ꯫" "ꯏꯃꯥꯒꯤꯗꯤ ꯏꯃꯧꯅ ꯄꯤꯖꯅꯤꯡꯕꯗꯣ ꯑꯗꯨ ꯍꯦꯛꯇ ꯌꯥꯔꯦ꯫" "ꯑꯗꯨꯗꯤ ꯏꯃꯥ, ꯑꯩ ꯑꯃꯨꯛꯇ ꯁꯦꯝꯖꯔꯨꯈꯤꯒꯦꯀꯣ ꯏꯃꯥ꯫" ꯑꯁꯤ ꯍꯥꯏꯔꯗꯨꯅ ꯊꯝꯕꯥꯜ ꯁꯅꯥ ꯃꯅꯦꯝꯒꯤ ꯆꯥꯅꯅꯕ ꯂꯥꯡꯂꯝꯃꯤ꯫ ꯃꯇꯝ ꯑꯗꯨꯗ ꯇꯥꯊꯣꯠꯁꯨ ꯁꯤꯡꯒꯥꯔꯩꯒꯤ ꯃꯅꯥꯛꯇ ꯂꯥꯛꯂꯝꯃꯤ꯫ ꯇꯥꯊꯣꯠ ꯎꯕꯗ ꯁꯤꯡꯒꯥꯔꯩꯅ ꯍꯔꯥꯎꯅ ꯀꯧꯁꯤꯜꯂꯛꯂꯝꯃꯤ꯫ "ꯍꯥꯏ ꯇꯥꯊꯣꯠ, ꯂꯥꯎꯅꯦꯍꯦ, ꯆꯪꯉꯛꯎ ꯂꯥꯎꯅꯦ ꯅꯪꯕꯣ꯫ ꯍꯩꯃꯥ, "ꯏꯆꯦ, ꯉꯁꯤꯗꯤ ꯑꯣꯟꯊꯣꯛꯅ ꯀꯟꯅꯕꯨ ꯎꯔꯝꯃꯦꯗ꯫ ꯀꯔꯤꯅꯣ, ꯑꯩꯅ ꯅꯣꯡ ꯅꯤꯅꯤ ꯍꯦꯛ ꯂꯥꯛꯇꯕꯗ ꯑꯣꯟꯊꯣꯛꯅ ꯀꯟꯅꯕꯨ ꯎꯔꯦ ꯍꯥꯏꯃꯤ꯫" "ꯋꯥꯈꯜꯁꯤꯅꯕꯨ ꯅꯨꯡꯉꯥꯏꯔꯕꯗꯤ ꯀꯜꯂꯦ ꯍꯥꯏꯕꯗꯨꯅꯤ ꯇꯥꯊꯣꯟ꯫ ꯑꯩ ꯉꯁꯤꯗꯤ ꯋꯥꯈꯜꯁꯦ ꯌꯥꯝꯅ ꯅꯨꯡꯉꯥꯏꯈ꯭ꯔꯦ꯫ ꯊꯃꯣꯏꯁꯤꯁꯨ ꯌꯥꯝꯅ ꯄꯦꯜꯂꯦ꯫ ꯑꯩꯅ ꯈꯜꯂꯨꯔꯤꯕ ꯇꯧꯔꯨꯔꯤꯕ ꯃꯌꯥꯝꯁꯦ ꯐꯠꯇꯦ ꯍꯥꯏꯕꯁꯨ ꯏꯁꯥ ꯏꯊꯟꯇ ꯉꯁꯤꯗꯤ ꯈꯪꯖꯔꯦ꯫ ꯋꯥꯈꯜꯁꯤꯗ ꯑꯃꯛꯄ ꯑꯃꯠꯇ ꯂꯩꯇ꯭ꯔꯦ ꯉꯁꯤꯗꯤ꯫" "ꯍꯥ? ꯀꯔꯤꯅꯣꯅꯦ ꯏꯆꯦꯅ ꯇꯥꯛꯄꯤꯔꯤꯕꯁꯤꯕꯣ? ꯑꯩꯕꯨ ꯋꯥꯈꯜ ꯑꯃ꯫" "ꯇꯥꯊꯣꯟ, ꯑꯩꯅ ꯑꯩꯒꯤ ꯏꯃꯧ ꯊꯃꯣꯏ ꯑꯁꯨꯛ ꯌꯥꯝꯅ ꯁꯦꯡꯈ꯭ꯔꯕ ꯑꯁꯦꯡꯕ ꯏꯃꯧ ꯑꯁꯤꯕꯨ ꯃꯁꯛ ꯈꯪꯂꯨꯗ꯭ꯔꯦꯅꯦꯍꯦ꯫ ꯑꯩꯅ ꯃꯍꯥꯛꯄꯨ ꯀꯌꯥꯒꯤ ꯃꯇꯤꯛ ꯆꯩ ꯊꯥꯡꯗꯨꯅ ꯋꯥꯍꯟꯈ꯭ꯔꯦ꯫ ꯀꯅꯥꯒꯨꯝꯕ ꯑꯃ ꯑꯣꯏꯔꯕꯗꯤ ꯅꯍꯥꯅ ꯂꯩꯕ ꯐꯥꯎꯕ ꯉꯝꯗꯅ ꯃꯄꯥꯝꯗ ꯆꯠꯂꯝꯕ ꯐꯥꯎ ꯌꯥꯔꯤꯕꯅꯤ꯫ ꯑꯗꯨꯕꯨ ꯃꯅꯦꯝ ꯑꯩꯅ ꯉꯥꯡꯕ ꯆꯩꯕ ꯇꯧꯔꯕꯁꯨ ꯅꯣꯡꯃꯇꯁꯨ ꯑꯁꯥꯎꯕꯒꯤ ꯁꯛꯐꯝ ꯎꯠꯈꯤꯗ꯭ꯔꯤꯕ ꯑꯩꯒꯤ ꯏꯃꯧ ꯑꯁꯦ ꯉꯁꯤꯗꯤ ꯑꯩ ꯃꯁꯛ ꯃꯨꯟꯅ ꯈꯪꯂꯛꯂꯦ꯫ ꯑꯩ ꯌꯥꯝꯅ ꯅꯤꯡꯉꯝꯂꯛꯇ꯭ꯔꯦꯅꯦ ꯇꯥꯊꯣꯟ꯫" ꯇꯥꯊꯣꯟ ꯍꯔꯥꯎꯅ, "ꯍꯩꯃꯥ, ꯑꯁꯦꯡꯕꯔꯅꯦ ꯏꯆꯦꯅ ꯍꯥꯏꯕꯤꯔꯤꯕ ꯑꯁꯤꯕꯣ? ꯉꯁꯤꯒꯤ ꯃꯤꯀꯨꯞ ꯑꯁꯦ ꯑꯣꯏꯔꯛꯅꯕ ꯍꯥꯏꯗꯅ ꯑꯩꯅꯁꯨ ꯋꯥꯅ ꯈꯜꯂꯤꯕꯅꯤ꯫" ꯁꯤꯡꯒꯥꯔꯩ ꯇꯥꯊꯣꯟꯅ ꯉꯥꯡꯂꯤꯕ ꯑꯗꯨ ꯀꯔꯤꯅꯣ ꯍꯥꯏꯅ ꯈꯜꯂꯗꯨꯅ ꯍꯥꯏꯔꯛꯂꯝꯃꯤ, "ꯀꯔꯤꯅꯣꯅꯦ ꯇꯥꯊꯣꯟ, ꯅꯪꯅ ꯍꯥꯏꯔꯤꯕꯗꯨꯕꯣ? ꯑꯩꯕꯨ ꯋꯥꯈꯜ ꯑꯃ꯫" "ꯏꯆꯦ, ꯏꯆꯦꯅꯗꯤ ꯅꯅꯥꯎꯕꯨ ꯅꯨꯡꯁꯤꯕꯤꯗꯨꯅ ꯂꯨꯅ ꯇꯧꯕꯤ꯫ ꯑꯩꯅ ꯆꯥꯛ ꯊꯣꯡꯂꯒ ꯏꯆꯦꯅ ꯆꯥꯏ꯫ ꯑꯗꯨꯕꯨ ꯇꯁꯦꯡꯕꯗꯤ ꯆꯥꯛꯇꯣ ꯑꯩꯅ ꯊꯣꯡꯕ ꯅꯠꯇꯦ, ꯅꯃꯧ ꯅꯨꯄꯤ ꯑꯁꯤꯅ ꯊꯣꯡꯕꯅꯤ꯫ ꯏꯆꯦꯅ ꯆꯥꯛ ꯍꯦꯛ ꯆꯥꯗ꯭ꯔꯤꯕ ꯐꯥꯎꯕ ꯅꯃꯧꯁꯨ ꯆꯥꯛ ꯆꯥꯗꯦ꯫ ꯃꯇꯝ ꯄꯨꯝꯅꯃꯛꯇ ꯏꯆꯦꯕꯨ ꯀꯔꯥꯏꯗ ꯀꯔꯤ ꯁꯣꯏꯈꯤꯒꯗꯒꯦ ꯍꯥꯏꯅ ꯀꯨꯞꯅ ꯁꯦꯟꯅꯖꯩ꯫ ꯑꯗꯨꯒꯅꯤ ꯏꯆꯦ, ꯅꯪꯕꯨ ꯑꯩꯈꯣꯏ ꯃꯥꯂꯪꯅ ꯊꯕꯛ ꯆꯠꯊꯣꯛꯈꯤꯕ ꯃꯇꯝꯗ ꯅꯃꯧ ꯑꯁꯤꯅ ꯂꯣꯟꯅ ꯂꯣꯟꯅ ꯐꯤ ꯇꯥꯏꯕ ꯇꯧꯗꯨꯅ ꯁꯦꯜ ꯀꯌꯥ ꯑꯃꯁꯨ ꯇꯨꯡꯁꯤꯟꯖꯔꯤꯕꯅꯤ꯫ ꯃꯁꯤꯒꯤꯁꯨ ꯃꯊꯛꯇ ꯀꯅꯥꯒꯤ ꯌꯨꯝꯒꯤ ꯊꯕꯛ ꯏꯪꯈꯥꯡ ꯈꯨꯗꯤꯡꯁꯦ ꯏꯆꯦꯅ ꯅꯥꯔꯕꯁꯨ ꯑꯅꯥꯕ ꯏꯆꯦꯕꯨ ꯀꯔꯤ ꯇꯧꯔꯕꯒꯦ ꯍꯥꯏꯅ ꯂꯣꯟꯅ ꯂꯣꯟꯅ ꯌꯦꯡꯅ ꯌꯦꯡꯅ ꯊꯕꯛꯁꯤꯡꯁꯨ ꯅꯪꯅꯅꯕ ꯆꯦꯟꯖꯔꯤꯕ꯫ ꯃꯍꯥꯛꯀꯤ ꯃꯊꯧꯁꯦ ꯑꯣꯟꯊꯣꯛꯅꯁꯨ ꯆꯤꯟꯈ꯭ꯔꯦ ꯏꯆꯦ꯫ ꯑꯩꯒꯤ ꯏꯃꯧ ꯑꯁꯦ ꯃꯤ ꯑꯇꯩꯒꯤ ꯃꯧꯒꯨꯝꯅ ꯅꯣꯡꯃꯇꯁꯨ ꯂꯩꯀꯥꯏ ꯀꯣꯏꯗꯨꯅ ꯂꯩꯊꯣꯛꯇꯦ꯫ ꯂꯥꯏ ꯇꯤꯟ ꯈꯣꯏꯔꯝꯕ, ꯍꯤꯡꯒꯣꯜ ꯀꯣꯏꯕ, ꯃꯅꯦꯝ ꯑꯩꯒꯤ ꯁꯦꯕꯥ ꯇꯧꯕ, ꯃꯄꯨꯔꯣꯏꯕꯕꯨ ꯅꯤꯡꯕ, ꯃꯁꯤꯅ ꯃꯥꯒꯤ ꯑꯊꯣꯏꯕ ꯊꯕꯛꯅꯤ ꯍꯥꯏꯅ ꯈꯜꯂꯤ ꯍꯥꯏꯕꯁꯦ ꯑꯩ ꯉꯁꯤꯗ ꯋꯥꯈꯜ ꯇꯥꯔꯛꯏ꯫ ꯑꯣ, ꯇꯥ ꯊꯣꯟ, ꯑꯩꯁꯦ ꯀꯌꯥꯗ ꯋꯥꯈꯜ ꯊꯦꯠꯂꯝꯈ꯭ꯔꯕꯅꯣ꯫ ꯑꯩꯒꯤ ꯏꯃꯧꯁꯦ ꯑꯣꯟꯊꯣꯛꯅ ꯋꯥꯍꯜꯂꯝꯃꯦꯗꯀꯣ ꯑꯩꯅ꯫ ꯌꯥꯔꯦꯁꯦ ꯏꯆꯦ, ꯑꯗꯨꯝꯅ ꯄꯪꯍꯦꯟꯁꯨ ꯍꯦꯟꯖꯤꯟꯅ ꯈꯟꯖꯤꯟꯕꯤꯔꯅꯨ꯫ ꯃꯤꯑꯣꯏꯕ ꯍꯥꯏꯕꯁꯤꯗꯤ ꯃꯁꯤ ꯉꯥꯛꯇꯅꯤ꯫ ꯍꯧꯈ꯭ꯔꯕꯗꯤ ꯍꯧꯈ꯭ꯔꯦ꯫ ꯂꯥꯛꯀꯗꯧꯔꯤꯕ ꯑꯁꯤꯗ ꯅꯨꯡꯁꯤ ꯆꯥꯟꯅꯅ ꯂꯩꯃꯤꯟꯅꯔꯒ ꯂꯣꯏꯔꯦ꯫ ꯑꯁꯨꯝꯅ ꯇꯥꯊꯣꯠ ꯑꯃꯗꯤ ꯁꯤꯡꯒꯥꯔꯩꯅ ꯋꯥꯔꯤ ꯁꯥꯗꯨꯅ ꯂꯩꯔꯤꯉꯩꯗ ꯊꯝꯕꯥꯜ ꯁꯅꯥꯅ ꯃꯅꯦꯝꯒꯤ ꯃꯅꯥꯛꯇ ꯆꯪꯂꯛꯂꯝꯃꯤ꯫ ꯏꯃꯥ, ꯆꯥꯛ ꯂꯣꯏꯔꯦ, ꯑꯩ ꯄꯨꯖꯔꯛꯂꯒꯦ꯫ ꯍꯩꯃꯥ, ꯏꯗꯣꯝꯆꯥ, ꯏꯗꯣꯝꯆꯥꯁꯨ ꯂꯥꯛꯄꯤꯔꯝꯃꯤ꯫ ꯑꯩꯗꯤ ꯈꯪꯖꯍꯧꯗ꯭ꯔꯦ, ꯀꯌꯥꯝ ꯀꯨꯏꯔꯕꯒꯦ ꯏꯗꯣꯝꯆꯥ? ꯑꯣ, ꯀꯨꯏꯗ꯭ꯔꯤꯌꯦ, ꯀꯨꯏꯗ꯭ꯔꯤꯌꯦ꯫ ꯅꯈꯣꯏꯅꯅꯤ ꯅꯃꯧꯗꯤ ꯑꯣꯟꯊꯣꯛꯅ ꯅꯨꯡꯁꯤꯅꯈ꯭ꯔꯦꯗ꯫ ꯁꯤꯡꯒꯥꯔꯩꯅ ꯍꯔꯥꯎꯅ, "ꯃꯁꯤꯗꯒꯤꯗꯤ ꯏꯃꯧꯁꯦ ꯑꯩꯅ ꯂꯨꯅ ꯆꯥꯟꯅ ꯊꯝꯂꯒꯗꯕꯅꯤ꯫ ꯏꯃꯥꯅꯁꯨ ꯅꯪꯒꯤ ꯃꯇꯦꯡ ꯄꯥꯡꯒꯅꯤ꯫ ꯅꯨꯡꯁꯤꯅꯅ, ꯅꯨꯡꯉꯥꯏꯅ ꯂꯩꯃꯤꯟꯅꯔꯒ ꯂꯣꯏꯔꯦ꯫ ꯏꯕꯦꯝꯃ, ꯂꯥꯎ, ꯏꯃꯥꯒꯤ ꯅꯥꯛꯇ ꯂꯥꯎ꯫ ꯏꯃꯥ, ꯌꯦꯡꯉꯣꯏ, ꯏꯃꯨꯡꯁꯤꯒꯤ ꯑꯁꯦꯡꯕ ꯌꯨꯝꯕꯨꯔꯦꯝꯕꯤꯗꯤ ꯏꯃꯧꯅꯤ꯫ ꯏꯃꯧꯗꯤ ꯑꯁꯦꯡꯕ ꯌꯨꯝꯁꯤꯒꯤ ꯃꯧꯅꯦ꯫ ꯏꯃꯧꯒꯤ ꯒꯨꯟ ꯑꯃꯗꯤ ꯇꯁꯦꯡ ꯇꯁꯦꯡꯕ ꯊꯃꯣꯏ ꯑꯗꯨꯅ ꯏꯃꯥꯒꯤ ꯐꯠꯇꯕ ꯋꯥꯈꯜ ꯄꯨꯝꯕ ꯀꯣꯛꯍꯟꯕ ꯉꯝꯂꯦꯗꯣ꯫ ꯏꯃꯧꯗꯤ ꯑꯇꯥꯡꯕ ꯂꯟꯅꯤ꯫ ꯑꯩꯅ ꯀꯣꯏꯅ ꯆꯠꯇꯨꯅ ꯊꯤꯔꯨꯔꯕꯁꯨ ꯐꯪꯂꯔꯣꯏ꯫" ꯊꯝꯕꯥꯜ ꯁꯅꯥ ꯃꯄꯨꯛꯅꯤꯡ ꯅꯨꯡꯁꯤꯅ ꯃꯅꯦꯝꯒꯤ ꯃꯈꯣꯡ ꯁꯣꯛꯅ ꯈꯣꯏꯔꯝꯖꯩ꯫ "ꯏꯃꯥ, ꯅꯃꯧꯅ ꯃꯇꯝ ꯄꯨꯝꯅꯃꯛꯇ ꯉꯥꯏꯖꯔꯛꯄ ꯃꯤꯀꯨꯞꯇꯣ ꯉꯁꯤꯒꯤ ꯃꯤꯀꯨꯞꯁꯤꯅꯤ ꯏꯃꯥ꯫ ꯅꯃꯧꯒꯤ ꯊꯃꯣꯏꯗ ꯅꯨꯡꯉꯥꯏꯇꯕ ꯀꯔꯤꯁꯨ ꯂꯩꯖꯗꯤꯌꯦ ꯏꯃꯥ꯫ ꯅꯃꯧꯕꯨ ꯑꯁꯨꯝꯅ ꯏꯃꯥꯅ ꯅꯨꯡꯁꯤꯕꯤꯕꯁꯦ ꯎꯕꯗ ꯑꯩ ꯁꯤꯔꯕꯁꯨ ꯌꯥꯔꯦ ꯏꯃꯥ꯫" "ꯍꯥꯏ, ꯀꯔꯤꯒꯤ ꯏꯃꯧꯅ ꯅꯄꯨꯛꯅꯤꯡ ꯅꯨꯡꯁꯤꯔꯤꯕꯅꯣ? ꯁꯦ, ꯁꯦ, ꯑꯗꯨꯝꯅ ꯇꯧꯕ ꯌꯥꯗꯦꯀꯣ꯫ ꯁꯤꯗꯒꯤꯗꯤ ꯏꯃꯥꯁꯨ ꯀꯜꯂꯒꯗꯕꯅꯤ꯫ ꯃꯤꯑꯣꯏꯕꯅ ꯐꯠꯇꯕ ꯋꯥꯈꯜ ꯃꯌꯥꯝ ꯑꯃ ꯈꯜꯂꯛꯄꯗꯒꯤ ꯂꯥꯏꯅꯥ ꯑꯣꯏꯍꯟꯗꯨꯅ ꯅꯥꯕ ꯍꯥꯏꯕꯁꯤꯁꯨ ꯊꯣꯛꯇꯕ ꯅꯠꯇꯦ꯫ ꯑꯩꯅ ꯏꯃꯧꯕꯨ ꯐꯠꯇꯅ ꯎꯔꯨꯕ, ꯅꯣꯡꯃꯇ ꯑꯐꯕ ꯋꯥꯈꯜ ꯈꯜꯂꯨꯗꯕꯅ ꯉꯁꯤ ꯏꯃꯥꯒꯤ ꯍꯛꯆꯥꯡ ꯁꯣꯟꯊꯔꯤꯕꯅꯤ꯫ ꯁꯤꯗꯒꯤꯗꯤ ꯏꯃꯥꯁꯨ ꯀꯜꯂꯅꯤꯗ꯫ ꯇꯣ, ꯏꯆꯦ, ꯁꯤꯗꯒꯤꯗꯤ ꯅꯁꯨꯁꯨ ꯎꯅꯤꯡꯂꯛꯑꯅꯤꯅꯦ꯫ ꯎꯁꯨ ꯎꯔꯅꯤ꯫ ꯀꯨꯏꯔꯔꯣꯏ, ꯀꯨꯏꯔꯔꯣꯏ꯫" "ꯍꯩꯃꯥ, ꯇꯥꯊꯣꯠ ꯏꯕꯦꯝꯃ, ꯅꯪꯅ ꯍꯥꯏꯔꯤꯕꯁꯤꯕꯨ ꯑꯁꯦꯡꯕꯔꯅꯦ? ꯑꯩꯕꯨ ꯏꯁꯨ ꯎꯔꯅꯤ ꯍꯥꯏꯕ?" "ꯍꯣꯏ ꯏꯆꯦ, ꯅꯁꯨ ꯎꯔꯗꯕꯅꯦ꯫" "ꯏꯁ, ꯅꯨꯡꯉꯥꯏꯔꯦꯗ꯫ ꯍꯥꯏ ꯏꯕꯦꯝꯃ, ꯀꯗꯥꯏ? ꯏꯃꯥ ꯀꯟꯗꯕ ꯌꯥꯗꯦ꯫ ꯏꯃꯥꯒꯤ ꯆꯥꯛ ꯄꯨꯔꯛꯎ꯫ ꯏꯃꯥ ꯏꯁꯨꯒ ꯁꯥꯟꯅꯒꯗꯧꯕ ꯌꯥꯝꯅ ꯋꯥꯠꯂꯤ꯫ ꯏꯃꯥ ꯀꯟꯗꯕ ꯌꯥꯗꯦꯅꯦꯍꯦ꯫" ꯑꯁꯤ ꯍꯥꯏꯗꯨꯅ ꯃꯌꯥꯝ ꯑꯗꯣ ꯍꯔꯥꯎꯅ ꯅꯣꯛꯃꯤꯟꯅꯔꯝꯃꯤ꯫ ꯑꯁꯨꯝ ꯇꯧꯗꯨꯅ ꯁꯤꯡꯒꯥꯔꯩꯅ ꯃꯃꯧꯒꯤ ꯑꯁꯦꯡꯕ ꯁꯛꯇꯝ ꯑꯗꯣ ꯈꯪꯂꯛꯄꯗꯒꯤ ꯃꯃꯧꯕꯨ ꯂꯨꯅ ꯅꯨꯡꯁꯤꯅ ꯇꯧꯕꯤꯗꯨꯅ ꯅꯨꯡꯉꯥꯏꯅ ꯂꯩꯃꯤꯟꯅꯔꯛꯄꯅ ꯃꯇꯝ ꯈꯔꯒꯤ ꯇꯨꯡꯗ ꯅꯨꯡꯁꯤꯔꯕ ꯃꯁꯨ ꯅꯨꯄꯤ ꯑꯃꯁꯨ ꯐꯪꯖꯈꯤꯔꯝꯃꯤ꯫ ꯁꯤꯡꯒꯥꯔꯩꯒꯤ ꯏꯃꯨꯡ ꯑꯁꯤꯗꯤ ꯃꯁꯨꯒꯤ ꯂꯤꯂꯥꯗ ꯃꯤꯄꯨꯝ ꯈꯨꯗꯤꯡꯃꯛ ꯄꯨꯡꯉꯥꯎ ꯉꯥꯎꯅꯔꯝꯃꯤ꯫ ꯑꯁꯨꯝꯅ ꯃꯅꯤ ꯃꯃꯧ ꯑꯅꯤꯗꯣ ꯅꯨꯡꯁꯤꯅꯅ ꯅꯨꯡꯉꯥꯏꯅ ꯂꯩꯃꯤꯟꯅꯈꯤꯔꯝꯃꯤ꯫